ꯌꯥꯏꯍꯟꯕ ꯕ꯭ꯔꯍ꯭ꯃꯅ ꯈ꯭ꯋꯥꯏ ꯄꯨꯝꯅꯃꯛꯄꯨ ꯑꯍꯥꯟꯕꯗ ꯈꯨꯔꯨꯝꯖꯗꯨꯅ ꯉꯁꯤ ꯑꯃꯨꯛ ꯄꯨꯗꯨꯅ ꯂꯥꯛꯆꯔꯤ ꯃꯍꯥꯚꯥꯔꯠꯀꯤ ꯃꯔꯤꯁꯨꯕ ꯇꯥꯡꯀꯛ꯫ ꯇꯥꯡꯀꯛꯁꯤꯗ ꯖꯟꯃꯦꯖꯣꯏ ꯅꯤꯡꯊꯧꯅ ꯂꯤꯟꯒꯤ ꯖꯩꯒ ꯁꯔꯄ ꯖꯩꯒ ꯂꯤꯡꯈꯠꯂꯛꯈꯤꯕꯒꯤ ꯋꯥꯔꯤꯒꯤ ꯃꯇꯥꯡ꯫ ꯍꯧꯖꯤꯛ ꯂꯧꯕꯤꯔꯁꯤ ꯃꯍꯥꯚꯥꯔꯠꯀꯤ ꯃꯔꯤꯁꯨꯕ ꯇꯥꯡꯀꯛ꯫ ꯁ꯭ꯔꯤ ꯒꯣꯕꯤꯟꯗꯪ ꯕ꯭ꯔꯖꯥꯅꯟꯗꯪ ꯁꯟꯗꯣꯍꯥꯅꯟꯗ ꯃꯟꯗꯤꯔꯝ ꯕꯟꯗꯦ ꯕ꯭ꯔꯤꯟꯗꯥꯕꯅꯥꯙꯤꯁꯪ ꯁ꯭ꯔꯤ ꯔꯥꯙꯥ ꯁꯪꯒꯥꯅꯟꯗꯤꯇꯪ ꯖꯣꯒ꯭ꯌꯥꯅꯃꯇꯪ ꯚꯨꯕꯅꯪ ꯀ꯭ꯔꯤꯄꯥꯂꯨ ꯎꯔꯨꯂꯘꯌꯅꯄꯤ ꯀꯔꯣꯠ ꯄ꯭ꯔꯃꯇꯝ ꯁꯣ ꯄ꯭ꯔꯦꯃ ꯁꯝꯄꯠ ꯁꯨꯙꯌꯥద్ꯚꯨꯇꯦꯍꯝ ꯁ꯭ꯔꯤ ꯀ꯭ꯔꯤꯁꯅ ꯆꯩꯇꯟꯌ ꯃꯃꯨꯡ ꯄ꯭ꯔꯄꯩꯗꯤ꯫ ꯑꯣꯝ ꯅꯥꯔꯥꯌꯅꯪ ꯅꯃꯁ꯭ꯀꯔꯤꯇꯌ ꯅꯔꯪ ꯆꯩꯕ꯭ꯌꯣ ꯅꯔꯣꯠꯇꯃꯝ ꯗꯦꯕꯤꯡ ꯁꯔꯁꯇꯤ ꯕ꯭ꯌꯥꯁꯪ ꯇꯇꯣ ꯖꯌꯃꯨꯗꯤꯔꯌꯦ꯫ ꯄꯪꯒꯨꯚꯔꯃꯇꯤ ꯕ꯭ꯔꯍ꯭ꯃꯥꯟꯗꯪ ꯃꯨꯔꯈꯚ꯭ꯌꯗꯥꯔꯊꯝ ꯕꯤꯗꯚꯕꯤ ꯖꯠ ꯀꯤꯔꯤꯄꯥꯂꯦ ꯁꯃꯥꯇ꯭ꯔꯦꯅꯣ ꯕꯟꯗꯦ ꯇꯪ ꯒꯨꯔꯨꯃꯦꯁꯔꯝ꯫ ꯁ꯭ꯔꯤ ꯕꯩꯁꯝꯄꯥꯌꯟ ꯃꯨꯅꯤꯗꯦꯕꯅ ꯍꯥꯏ, ꯇꯥꯎ ꯔꯥꯖꯟ, ꯁ꯭ꯔꯤ ꯚꯒꯋꯥꯟ ꯀ꯭ꯔꯤꯁꯅꯒꯤ ꯒꯨꯅꯂꯤꯂꯥꯃ꯭ꯔꯤꯇ ꯃꯍꯥꯚꯥꯔꯠꯁꯦ ꯔꯥꯖꯥ ꯂꯤꯖꯒꯦ, ꯁ꯭ꯔꯨꯕꯨꯂꯨꯀꯣ꯫ ꯃꯍꯥꯚꯥꯔꯠꯄꯨ ꯍꯦꯛ ꯇꯥꯖꯕ ꯃꯇꯝ, ꯖꯤꯕꯅ ꯗꯦꯍꯒꯤ ꯄꯥꯞ ꯇꯥꯞ ꯄꯨꯝꯅꯃꯛ ꯌꯥꯝ ꯂꯥꯏꯅ ꯀꯣꯛꯆꯕ ꯉꯝꯕ ꯁ꯭ꯔꯤ ꯚꯒꯋꯥꯟ ꯀ꯭ꯔꯤꯁꯅꯒꯤ ꯒꯨꯅꯂꯤꯂꯥꯃ꯭ꯔꯤꯇꯅꯤ꯫ ꯑꯁꯤꯒꯨꯝꯕ ꯀ꯭ꯔꯤꯁꯅ ꯀꯊꯥ, ꯀ꯭ꯔꯤꯁꯅ ꯃꯍꯤꯃꯥ ꯔꯥꯖꯥ ꯇꯥꯕꯤꯕ ꯃꯇꯝꯗ ꯚꯛꯇꯤ ꯍꯥꯏꯕ ꯄꯣꯠꯁꯛꯇꯨ ꯃꯗꯨꯅ ꯃꯥꯡꯗ ꯊꯥ, ꯔꯤꯙꯤ ꯄꯗꯃ ꯊꯃꯣꯏꯒꯤ ꯅꯨꯡꯗꯅ ꯄꯔꯪ ꯕ꯭ꯔꯍ꯭ꯃꯒꯤ ꯅꯥꯝ ꯍꯔꯦ ꯀ꯭ꯔꯤꯁꯅ ꯍꯥꯏꯕ ꯅꯃꯝꯃ꯭ꯔꯤꯇꯁꯦ ꯑꯇꯠꯄ ꯂꯩꯇꯅ ꯁ꯭ꯃꯔꯅꯝ, ꯅꯤꯡꯁꯤꯡꯕꯤꯔꯒ ꯔꯥꯖꯥ ꯀ꯭ꯔꯤꯁꯅ ꯒꯨꯟ ꯂꯤꯂꯥ ꯇꯥꯕꯤꯁꯤ꯫ ꯀꯥꯟꯁꯤꯗ ꯋꯥꯔꯤ ꯇꯥꯖꯔꯤꯕ ꯆꯟꯗ꯭ꯔ ꯕꯪꯁꯒꯤ ꯅꯤꯡꯊꯧ ꯖꯟꯃꯦꯖꯣꯏ ꯈꯨꯠ ꯂꯣꯟꯅꯖꯔꯒ ꯃꯨꯅꯤꯗꯦꯕꯒꯤ ꯁ꯭ꯔꯤꯃꯨꯈꯗꯒꯤ ꯊꯣꯛꯂꯛꯄ ꯃꯍꯥꯑꯃ꯭ꯔꯤꯇꯃꯛꯀ ꯃꯥꯟꯅꯈ꯭ꯔꯕ ꯑꯩꯕꯨ ꯁ꯭ꯔꯤ ꯀ꯭ꯔꯤꯁꯅ ꯆꯟꯗ꯭ꯔꯖꯤꯒꯤ ꯒꯨꯅꯥꯕꯂꯤ ꯅꯅꯥꯏ ꯇꯥꯖꯔꯨꯔꯒ ꯃꯈꯥ ꯇꯥꯅꯤꯡꯕ ꯈꯧꯔꯥꯡꯕ ꯑꯁꯨꯝ ꯍꯦꯜꯂꯛꯑꯦꯕꯨ꯫ ꯃꯈꯥ ꯄꯔꯁꯪꯗ ꯂꯤꯕꯤꯌꯨ, ꯅꯅꯥꯏ ꯇꯥꯖꯔꯒꯦ, ꯆꯣꯔꯣꯡ ꯈꯨꯔꯨꯝꯖꯔꯤ꯫ ꯁ꯭ꯔꯤ ꯕꯩꯁꯝꯄꯥꯌꯣꯟ ꯃꯨꯅꯤꯗꯦꯕꯅ ꯔꯥꯖꯥ ꯇꯥꯕꯤꯁꯤ ꯂꯤꯖꯒꯦꯀꯣ꯫ ꯍꯥꯏꯔꯤꯕ ꯁ꯭ꯔꯤ ꯃꯍꯥꯚꯥꯔꯠ ꯑꯁꯇꯥꯗꯁ ꯄꯔꯕ, ꯄꯔꯕ 18ꯅ ꯄꯔꯤꯄꯨꯔꯅꯇꯝ ꯑꯣꯏꯅ ꯂꯦꯡꯕ ꯁ꯭ꯂꯣꯛꯀꯤ ꯃꯁꯤꯡꯗꯅ 1 ꯂꯥꯈ ꯁ꯭ꯂꯣꯛ꯫ ꯁ꯭ꯂꯣꯛ 1,00,000ꯅ ꯂꯦꯡꯕ ꯃꯍꯥꯚꯥꯔꯠꯁꯦ ꯖꯟꯃꯦꯖꯣꯏꯅ ꯑꯁꯨꯝ ꯑꯣꯏꯅ ꯄꯨꯛꯅꯤꯡ ꯑꯅꯤ ꯂꯣꯡꯕ ꯂꯩꯇꯅ ꯇꯥꯖꯈꯤꯕꯗꯒꯤ ꯖꯟꯃꯦꯖꯣꯏꯒꯤ ꯄꯨꯟꯁꯤꯒꯤ ꯑꯔꯣꯏꯕ ꯃꯇꯝꯅ ꯌꯧꯔꯛꯑꯕꯗ ꯂꯩꯔꯝꯕ ꯗꯦꯍꯒꯤ ꯄꯥꯞ ꯇꯥꯞ ꯄꯨꯝꯅꯃꯛ ꯌꯥꯝ ꯂꯥꯏꯅ ꯀꯣꯛꯆꯔꯒ ꯏꯕꯨꯡꯉꯣꯒꯤ ꯆꯣꯔꯣꯟ ꯊꯝꯕꯥꯜ ꯐꯪꯖꯈꯤ꯫ ꯑꯁꯤꯒꯨꯝꯕ ꯖꯟꯃꯦꯖꯣꯏꯅ ꯇꯥꯈꯤꯕ ꯃꯍꯥꯚꯥꯔꯠꯁꯤ ꯀꯔꯤꯗꯒꯤ ꯃꯍꯥꯚꯥꯔꯠꯁꯤ ꯇꯥꯈꯤꯕꯒꯦ ꯍꯥꯏꯕꯒꯤ ꯃꯇꯥꯡꯗ ꯅꯣꯡꯃ ꯅꯣꯡꯃꯒꯤ ꯑꯣꯏꯅ ꯋꯥꯃꯥꯡ ꯌꯥꯟꯕꯒꯤ ꯂꯤꯔꯛꯄ ꯋꯥꯔꯤꯒꯤ ꯇꯥꯡꯀꯛꯇ ꯖꯟꯃꯦꯖꯣꯏ ꯅꯤꯡꯊꯧ ꯃꯥꯅ ꯂꯤꯟꯕꯨ ꯍꯥꯠꯀꯅꯤ, ꯃꯄꯥꯕꯨ ꯂꯤꯟꯅ ꯆꯤꯛꯇꯨꯅ ꯁꯤꯈꯤꯕꯒꯤ ꯂꯃꯟ ꯁꯤꯡꯒꯅꯤ ꯍꯥꯏꯕꯒꯤ ꯊꯃꯣꯏꯗ ꯑꯁꯥꯎꯕ ꯃꯩ ꯍꯧꯔꯒ ꯂꯩꯔꯤꯉꯩ ꯀꯥꯟꯁꯤꯗ ꯎꯇꯪꯒ ꯍꯥꯏꯅ ꯀꯧꯕ ꯃꯨꯅꯤꯗꯣ ꯃꯗꯨꯅ ꯑꯃꯨꯛ ꯍꯟꯅ ꯃꯥꯒꯤ ꯃꯐꯝꯗꯨꯗ ꯃꯇꯦꯡꯁꯤ ꯄꯥꯡꯁꯤꯜꯂꯔꯤ꯫ ꯎꯇꯪꯒꯒꯤ ꯋꯥꯐꯝꯗꯨꯒ ꯏꯔꯣꯏꯅꯅ ꯑꯃꯨꯛꯁꯨ ꯂꯤꯟꯕꯨ ꯄꯣꯛꯄꯤ ꯃꯃꯥ ꯀꯗ꯭ꯔꯨ ꯍꯥꯏꯅ ꯀꯧꯕꯤ ꯏꯕꯦꯝꯃꯗꯣ ꯃꯗꯨꯒꯤ ꯁꯥꯞ ꯑꯃꯒꯁꯨ ꯌꯥꯎꯅ, ꯍꯥꯏꯕꯗꯤ ꯀꯗ꯭ꯔꯨꯅ ꯂꯤꯟ ꯅꯈꯣꯏꯁꯦ ꯍꯌꯦꯡ ꯃꯇꯝ ꯑꯃꯗ ꯁꯔꯄ ꯖꯩꯒ ꯖꯟꯃꯦꯖꯣꯏ ꯍꯥꯏꯅ ꯀꯧꯕ ꯅꯤꯡꯊꯧꯗꯣ ꯃꯥꯅ ꯂꯤꯡꯈꯠꯂꯛꯄ ꯃꯇꯝꯗ ꯅꯈꯣꯏ ꯄꯨꯝꯅꯃꯛꯁꯦ ꯖꯩꯒ ꯀꯨꯟꯗꯗꯨꯗ ꯆꯥꯛ ꯊꯦꯛꯑꯒ ꯉꯝꯅ ꯁꯤꯔꯣ ꯍꯥꯏꯕ꯫ ꯃꯃꯥꯒꯤ ꯁꯥꯞ ꯑꯗꯨꯒ ꯂꯣꯏꯅꯗꯅ ꯖꯟꯃꯦꯖꯣꯏ ꯖꯩꯒꯁꯦ ꯂꯤꯡꯈꯠꯂꯗꯤ꯫ ꯑꯗꯨꯗꯤ ꯋꯥꯔꯤꯁꯤꯡ ꯑꯁꯤꯗꯤ ꯃꯍꯥꯔꯥꯖ, ꯋꯥꯔꯤꯗꯤ ꯎꯇꯪꯒ ꯍꯥꯏꯅ ꯀꯧꯕ ꯃꯨꯅꯤꯁꯤꯅ ꯖꯟꯃꯦꯖꯣꯏꯒꯤ ꯃꯐꯝꯗ ꯂꯤꯟ ꯍꯥꯠꯅꯅꯕ ꯊꯧꯏꯟꯁꯤꯟ ꯑꯃ ꯄꯤꯔꯤꯕꯒꯤ ꯃꯔꯝꯗꯤ, ꯄꯨꯔꯕꯀꯥꯜ ꯃꯇꯝ ꯑꯃꯗ ꯑꯕꯟꯇꯤ ꯍꯥꯏꯅ ꯀꯧꯕ ꯂꯩꯕꯥꯛ ꯑꯗꯨꯒꯤ ꯃꯅꯨꯡꯗ ꯁꯥꯟꯗꯤꯄꯟ ꯍꯥꯏꯅ ꯀꯧꯕ ꯒꯨꯔꯨ ꯂꯩꯔꯝꯃꯤ꯫ ꯍꯥꯏꯔꯤꯕ ꯒꯨꯔꯨꯁꯤ ꯃꯥꯒꯤ ꯁꯦꯕꯣꯛ ꯁꯤꯁ ꯃꯊꯪ ꯃꯊꯪ ꯑꯣꯏꯅ ꯃꯥꯅ ꯃꯍꯩꯁꯤ ꯇꯝꯕꯤꯔꯛꯄ꯫ ꯍꯥꯏꯔꯤꯕ ꯇꯝꯕꯤꯔꯤꯕ ꯁꯤꯁ꯭ꯌꯁꯤꯡ ꯑꯁꯤꯒꯤ ꯃꯔꯛꯇ ꯏꯍꯥꯟ ꯍꯥꯟꯕ ꯑꯣꯏꯅ ꯒꯨꯔꯨ ꯁꯟꯗꯤꯄꯅꯤꯅ ꯃꯥꯒꯤ ꯁꯤꯁ꯭ꯌ ꯎꯗꯥꯂꯛ ꯍꯥꯏꯅ ꯀꯧꯕ ꯑꯉꯥꯡꯁꯤ ꯃꯐꯝꯗ ꯃꯍꯩꯁꯤ ꯇꯝꯕꯤꯕ꯫ ꯒꯨꯔꯨꯅ ꯎꯗꯥꯂꯛꯀꯤ ꯃꯥꯒꯤ ꯃꯍꯩ ꯇꯝꯖꯕꯒꯤ ꯊꯋꯥꯏ ꯌꯥꯎꯖꯕ, ꯒꯨꯔꯨꯗ ꯚꯛꯇꯤ ꯂꯩꯖꯕ, ꯃꯥꯒꯤ ꯃꯇꯧꯗꯨꯗ ꯑꯔꯦꯞꯄ ꯆꯥꯡꯌꯦꯡ ꯑꯃꯇꯪꯒ ꯂꯣꯏꯅꯅ ꯃꯥꯁꯦ ꯁꯤꯗ꯭ꯙ ꯀ꯭ꯔꯤꯄꯥ ꯄꯤꯕꯤꯔꯒꯦ ꯍꯥꯏꯕ ꯅꯤꯡꯉꯛꯇꯅ ꯅꯣꯡꯃꯒꯤ ꯅꯨꯃꯤꯠ ꯑꯃꯗꯤ ꯁꯟꯗꯤꯄꯟ ꯒꯨꯔꯨꯅ ꯎꯗꯥꯂꯛ ꯃꯥꯒꯤ ꯁꯤꯁ꯭ꯌꯕꯨ ꯀꯧꯔꯒ, "ꯏꯕꯨꯡꯉꯣ, ꯄꯥꯒꯤ ꯎꯗꯥꯂꯛ꯫" ꯎꯗꯥꯂꯛꯅ, "ꯒꯨꯔꯨꯗꯦꯕ, ꯅꯅꯥꯏ ꯀꯧꯕꯤꯕ ꯀꯔꯤ ꯑꯥꯒ꯭ꯌꯥ ꯆꯥꯟꯕꯤꯒꯗꯒꯦ?" "ꯌꯦꯡꯉꯣꯏ, ꯅꯪ ꯏꯄꯥꯒꯤ ꯂꯩꯔꯤꯕ ꯁꯟꯁꯤꯡꯁꯤ ꯁꯦꯟꯕ ꯆꯠꯂꯣꯅꯦ꯫ ꯆꯥꯟꯕꯤꯔꯤꯕ ꯀ꯭ꯔꯤꯄꯥꯅꯤ꯫ ꯍꯣ, ꯑꯗꯨꯗꯤ ꯆꯠꯂꯣ, ꯏꯄꯥꯒꯤ ꯁꯟꯁꯤꯡꯁꯦ ꯃꯕꯨꯛ ꯊꯟꯅꯅꯕ ꯅꯤꯇꯤꯒꯤ ꯅꯪꯅ ꯁꯦꯟꯒꯗꯕꯅꯤ꯫ ꯏꯄꯥꯒꯤ ꯌꯥꯊꯪꯁꯦ ꯅꯪ ꯉꯥꯛꯎꯀꯣ꯫" "ꯐꯅꯤ ꯒꯨꯔꯨꯗꯦꯕ ꯅꯅꯥꯏ ꯑꯩ" ꯍꯥꯏꯗꯅ ꯒꯨꯔꯨꯒꯤ ꯋꯥꯏꯀꯦ ꯄꯨꯔꯒ ꯃꯥꯒꯤ ꯁꯟꯕꯤ ꯁꯟꯅꯥꯎꯁꯤꯡ ꯑꯁꯤ ꯄꯨꯗꯅ ꯂꯝꯍꯥꯡ ꯂꯝꯖꯥꯎꯗ ꯁꯦꯜꯂꯨꯔꯅꯤ ꯍꯥꯏꯅ ꯄꯨꯗꯅ ꯆꯠꯈ꯭ꯔꯦ꯫ ꯁꯨꯝ ꯑꯣꯏꯗꯅ ꯃꯥꯅ ꯁꯟꯁꯤ ꯁꯨꯝ ꯁꯦꯜꯂꯛꯄꯗ ꯎꯗꯥꯂꯛꯁꯤ ꯃꯇꯝ ꯈꯔꯒꯤ ꯇꯨꯡꯗ ꯒꯨꯔꯨꯅ ꯃꯥꯒꯤ ꯆꯥꯅꯅꯕ ꯆꯤꯟꯖꯥꯛꯁꯤ ꯈꯖꯤꯛ ꯈꯖꯤꯛꯇꯃꯛ ꯄꯤꯕ꯫ ꯃꯕꯨꯛ ꯊꯟꯗꯕꯗꯒꯤ ꯀꯝꯗꯧꯔꯒ ꯑꯩ ꯒꯨꯔꯨꯒꯤ ꯁꯟ ꯁꯦꯟꯕꯁꯤꯗ ꯄꯥꯡꯒꯜ ꯂꯩꯕ ꯌꯥꯒꯗꯒꯦ ꯈꯜꯂꯛꯄꯗ, ꯒꯨꯔꯨꯅ ꯁꯦꯜꯂꯨꯆꯣ ꯍꯥꯏꯅ ꯊꯥꯔꯛꯏꯕ ꯁꯟꯕꯤꯗꯣ ꯃꯗꯨꯒꯤ ꯃꯈꯣꯝꯁꯤ ꯃꯥꯅ ꯊꯛꯂꯦ꯫ ꯁꯨꯝꯗꯧꯗꯅ ꯃꯥꯅ ꯅꯤꯇꯤ ꯅꯤꯇꯤ ꯈꯨꯗꯤꯡꯒꯤ ꯒꯨꯔꯨꯅ ꯄꯤꯖꯕ ꯄꯤꯖꯗꯕ ꯊꯤꯔꯛꯇ꯭ꯔꯦ꯫ ꯁꯟꯕꯤꯗꯨꯒꯤ ꯁꯪꯒꯣꯝꯗꯣ ꯃꯥꯅ ꯁꯨꯝ ꯊꯛꯑ ꯊꯛꯑꯒ ꯁꯦꯜꯂꯛꯄ ꯈꯔ ꯂꯩꯔꯝꯀꯥꯟꯗ ꯒꯨꯔꯨ ꯁꯟꯗꯤꯄꯅ ꯍꯥꯏ, "ꯎꯗꯥꯂꯛ, ꯎꯗꯥꯂꯛꯅ ꯒꯨꯔꯨꯗꯦꯕ ꯀꯔꯤ ꯑꯥꯒ꯭ꯌꯥ ꯆꯥꯟꯕꯤꯒꯗꯒꯦ?" ꯍꯥꯏ, "ꯅꯪꯗꯤ ꯁꯟ ꯁꯦꯜꯂꯨ ꯍꯥꯏꯅ ꯊꯥꯈ꯭ꯔꯒ ꯅꯁꯥ ꯅꯎ ꯌꯥꯝ ꯅꯣꯏ ꯄꯦꯜꯂꯦ, ꯐꯒꯠꯂꯛꯑꯦꯅꯦ꯫ ꯅꯠꯇꯦ, ꯅꯪꯕꯨ ꯀꯔꯤ ꯀꯔꯤ ꯑꯍꯦꯟꯕ ꯑꯍꯥꯎ ꯑꯊꯨꯝ ꯆꯥꯒꯦꯅꯦ?" ꯎꯗꯥꯂꯛꯅ, "ꯒꯨꯔꯨꯗꯦꯕ, ꯆꯨꯝꯃꯤ ꯒꯨꯔꯨꯗꯦꯕꯅ ꯇꯥꯛꯄꯤꯔꯤꯕ꯫ ꯅꯅꯥꯏ ꯑꯩ ꯒꯨꯔꯨꯅ ꯄꯤꯖꯔꯤꯕ ꯆꯥꯛ ꯌꯦꯟꯁꯥꯡꯁꯤꯗꯤ ꯈꯖꯤꯛ ꯈꯖꯤꯛꯇ ꯁꯨꯝ ꯄꯤꯖꯕꯅꯤꯅ ꯑꯩꯁꯦ ꯕꯣꯟꯗ ꯁꯟ ꯁꯦꯟꯕ ꯃꯇꯝꯗꯨꯗ ꯂꯥꯝꯃꯛꯑꯗꯅ꯫" "ꯑꯗꯩ ꯅꯪ ꯀꯔꯤ ꯆꯥꯔꯦ?" "ꯒꯨꯔꯨꯅ ꯁꯦꯜꯂꯨꯆꯣ ꯍꯥꯏꯅ ꯊꯥꯕꯤꯔꯤꯕ ꯁꯟꯁꯤꯡꯁꯤꯒꯤ ꯃꯔꯛꯇꯒꯤ ꯃꯈꯣꯝ ꯊꯣꯛꯄꯤ ꯁꯟꯕꯤ ꯁꯅꯥꯎꯅ ꯊꯛꯈꯤꯕ ꯃꯇꯨꯡꯗꯨꯗ ꯅꯅꯥꯏ ꯎꯗꯥꯂꯛꯅ ꯊꯛꯆꯕꯗꯒꯤ ꯐꯒꯠꯂꯛꯄ ꯑꯣꯏꯔꯤꯅꯤ ꯒꯨꯔꯨꯗꯦꯕ꯫" "ꯗꯠ! ꯀꯩꯅꯣ ꯅꯪ ꯉꯥꯡꯉꯤꯗꯣ? ꯍꯥ? ꯅꯠꯇꯦ, ꯁꯟ ꯁꯦꯜꯂꯨꯆꯣ ꯍꯥꯏꯗꯅ ꯑꯩꯅ ꯅꯪ ꯊꯥꯈ꯭ꯔꯒ ꯑꯩ ꯁꯅꯥꯎꯁꯤꯡꯁꯤ ꯂꯣꯏ ꯃꯁꯥ ꯁꯣꯟ ꯇꯥꯔꯦ꯫ ꯀꯣ, ꯅꯪ ꯑꯗꯨꯃꯥꯏꯅ ꯊꯛꯑꯗꯤ ꯌꯥꯗꯦ꯫ ꯍꯌꯦꯡꯗꯒꯤꯗꯤ ꯅꯪ ꯁꯪꯒꯣꯝ ꯊꯛꯄ ꯌꯥꯗꯦꯀꯣ꯫ ꯍꯥꯏꯔꯤꯕ ꯋꯥꯐꯝꯁꯦ ꯏꯟꯗ꯭ꯔꯕ ꯏꯄꯥ ꯁꯥꯎꯔꯛꯀꯅꯤꯍꯦ꯫" "ꯐꯅꯤ ꯒꯨꯔꯨꯗꯦꯕ, ꯅꯅꯥꯏ ꯒꯨꯔꯨꯅ ꯌꯥꯗꯦ ꯇꯥꯛꯄꯤꯔꯒꯗꯤ ꯑꯩ ꯁꯪꯒꯣꯝꯁꯦ ꯃꯇꯨꯡꯗꯤ ꯑꯃꯨꯛ ꯍꯟꯅ ꯊꯛꯆꯔꯔꯣꯏ꯫" "ꯍꯣ, ꯑꯗꯨꯝ ꯑꯣꯏ ꯇꯧꯒꯗꯕꯅꯤ꯫" ꯁꯨꯝꯗꯧꯗꯅ ꯃꯊꯪ ꯅꯣꯡꯉꯥꯜꯂꯛꯄꯗ ꯑꯃꯨꯛ ꯆꯠꯈ꯭ꯔꯦ ꯁꯟꯕꯤ ꯁꯅꯥꯎ ꯁꯦꯟꯕ꯫ ꯁꯤꯗꯒꯤ ꯃꯥ ꯁꯪꯒꯣꯝ ꯊꯛꯄꯁꯨ ꯌꯥꯗ꯭ꯔꯦ ꯍꯥꯏꯔꯕꯅꯤꯅ ꯁꯟꯁꯦ ꯁꯟꯖꯥꯕꯨꯡꯗ ꯊꯅꯝꯃꯒ ꯚꯤꯈ꯭ꯌꯥ ꯅꯤꯕ ꯆꯠꯂꯤ꯫ ꯚꯤꯈ꯭ꯌꯥꯗꯒꯤ ꯐꯪꯉꯛꯄꯗꯣ ꯃꯗꯨ ꯑꯃꯨꯛ ꯆꯥꯔꯒ ꯃꯥꯁꯤ ꯈꯔ ꯂꯩꯔꯝꯀꯥꯟꯗ ꯒꯨꯔꯨꯅ ꯍꯥꯏ, "ꯎꯗꯥꯂꯛ, ꯅꯪ ꯁꯟꯕꯤ ꯃꯈꯣꯝ ꯊꯛꯀꯅꯨ ꯍꯥꯏꯅ ꯍꯥꯏꯔꯒ ꯅꯪ ꯑꯗꯨꯝ ꯊꯛꯑ ꯃꯥꯜꯂꯦꯗ꯫" "ꯒꯨꯔꯨ, ꯅꯅꯥꯏ ꯊꯛꯆꯗꯦ꯫" "ꯊꯛꯇ꯭ꯔ ꯀꯔꯤꯒꯤꯅꯣ ꯅꯪ ꯅꯁꯥ ꯐꯔꯤꯕꯁꯤꯗꯤ?" ꯖꯥꯏ ꯏꯕꯨꯡꯉꯣ, ꯅꯅꯥꯏ ꯑꯩ ꯑꯔꯥꯝ ꯈꯧꯔꯥꯡꯕꯒꯤ ꯃꯩꯗꯣ ꯀꯣꯛꯅꯅꯕ ꯍꯥꯏꯗꯅ ꯁꯟꯕꯤ ꯁꯅꯥꯎꯁꯦ ꯂꯝꯍꯥꯡꯗꯨꯗ ꯊꯅꯝꯃꯒ ꯑꯩ ꯚꯤꯈ꯭ꯌꯥ ꯅꯤꯕ ꯆꯠꯂꯤ꯫ ꯑꯗꯨꯗꯒꯤ ꯐꯪꯉꯛꯄꯗꯣ ꯃꯗꯨꯅ ꯑꯩ ꯆꯥꯖꯕꯅꯤ꯫" "ꯑꯦ, ꯀꯔꯤ? ꯁꯟꯁꯦ ꯂꯨꯆꯣꯏ ꯊꯥꯈ꯭ꯔꯒ ꯚꯤꯈ꯭ꯌꯥ ꯆꯠ ꯂꯩꯌꯦꯅꯦ꯫ ꯍꯣꯏ, ꯅꯪꯒꯤ ꯆꯠꯄ ꯚꯤꯈ꯭ꯌꯥꯗꯣ ꯅꯪ ꯆꯥꯊꯣꯛꯄ ꯌꯥꯔꯣꯏ꯫ ꯏꯄꯥꯏ ꯅꯥꯛ ꯄꯨꯔꯛꯀꯗꯕꯅꯤ ꯀꯣ, ꯅꯪ ꯆꯥꯕ ꯌꯥꯔꯣꯏ꯫" "ꯐꯅꯤ ꯒꯨꯔꯨꯗꯦꯕ, ꯅꯅꯥꯏ ꯑꯩ ꯍꯌꯦꯡꯗꯒꯤ ꯆꯥꯖꯔꯔꯣꯏ, ꯚꯤꯈ꯭ꯌꯥꯗꯒꯤ ꯐꯪꯉꯛꯄꯗꯣ ꯑꯣꯖꯥꯏ ꯅꯥꯛ ꯄꯨꯖꯔ꯫" "ꯍꯣ, ꯑꯗꯨꯝ ꯑꯣꯏꯅ ꯇꯧꯒꯗꯕꯅꯤ꯫ ꯂꯧꯊꯨꯞ ꯂꯧꯅꯝ ꯇꯧꯕ ꯌꯥꯗꯦꯍꯦ ꯏꯄꯥꯗ꯫" "ꯐꯅꯤ꯫" ꯁꯨꯝ ꯑꯣꯏꯗꯅ ꯑꯃꯨꯛ ꯆꯠꯂꯛꯄ꯫ ꯃꯇꯝ ꯈꯔ ꯂꯩꯔꯕ ꯇꯨꯡꯗꯨꯗ ꯃꯥꯒꯤ ꯚꯤꯈ꯭ꯌꯥꯁꯤ, ꯑꯌꯨꯛꯀꯤ ꯐꯪꯉꯛꯄ ꯚꯤꯈ꯭ꯌꯥꯁꯦ, ꯃꯁꯤꯕꯨꯅ ꯑꯣꯖꯥꯏ ꯅꯥꯛꯇ ꯄꯨꯅꯕ ꯊꯝꯃꯒ ꯅꯨꯡꯗꯥꯡ ꯋꯥꯏꯒꯤ ꯚꯤꯈ꯭ꯌꯥꯁꯤꯅ ꯑꯃꯨꯛ ꯃꯥꯅ ꯆꯥꯔꯦ꯫ ꯈꯔ ꯂꯩꯔꯨꯀꯥꯟꯗꯁꯨ ꯒꯨꯔꯨꯅ ꯃꯃꯥꯡꯒꯤ ꯃꯇꯧꯒꯨꯝ ꯍꯥꯏ, "ꯎꯗꯥꯂꯛ, ꯅꯪꯕꯨ ꯗꯤꯍꯦꯁꯤ ꯃꯌꯦꯡ ꯇꯥꯗꯦ, ꯑꯁꯨꯝ ꯅꯣꯏ ꯄꯦꯜꯂꯤꯅꯦꯍꯦ, ꯅꯪꯕꯨ ꯀꯔꯤ ꯆꯥꯔꯕꯒꯦꯅꯦ?" "ꯖꯥꯏ ꯏꯕꯨꯡꯉꯣ, ꯅꯅꯥꯏ ꯑꯩ ꯑꯣꯖꯥꯅ ꯚꯤꯈ꯭ꯌꯥ ꯆꯠꯄꯗꯣ ꯌꯨꯝꯗ ꯄꯣꯔꯛꯎꯅ ꯇꯥꯛꯄꯤꯕꯗꯨꯗ ꯑꯩ ꯑꯌꯨꯛꯀꯤ ꯚꯤꯈ꯭ꯌꯥꯅ ꯑꯣꯖꯥꯏ ꯅꯥꯛꯇ ꯑꯃ ꯆꯤꯠꯊꯗꯅ ꯄꯨꯖꯔꯛꯏꯁꯤꯅꯤ꯫" "ꯑꯗꯨꯗꯤ ꯃꯈꯥꯗꯤ?" "ꯃꯈꯥꯗꯤ ꯅꯨꯡꯗꯥꯡ ꯋꯥꯏꯒꯤ ꯚꯤꯈ꯭ꯌꯥꯗꯨꯅ ꯅꯅꯥꯏ ꯑꯩꯅ ꯆꯥꯖꯕ ꯑꯗꯨꯅꯅꯤ꯫" "ꯀꯔꯤ? ꯍꯣꯏ, ꯚꯤꯈ꯭ꯌꯥꯕꯨ ꯅꯪꯒꯤ ꯁꯔꯨꯛ, ꯃꯤꯒꯤ ꯁꯔꯨꯛ ꯑꯣꯏ ꯇꯣꯉꯥꯟꯅ ꯈꯥꯛꯄ ꯍꯧꯅꯕ꯭ꯔꯅꯦꯍꯦ? ꯑꯌꯨꯛ ꯆꯠꯄ ꯚꯤꯈ꯭ꯌꯥꯁꯨ ꯅꯨꯡꯗꯥꯡ ꯋꯥꯏ ꯆꯠꯄ ꯚꯤꯈ꯭ꯌꯥꯁꯨ ꯄꯨꯂꯞ ꯏꯄꯥꯏ ꯅꯥꯛ ꯄꯨꯔꯛꯀꯗꯕꯅꯤ ꯀꯣ, ꯆꯥꯊꯣꯛ ꯌꯥꯔꯣꯏ꯫" "ꯐꯅꯤ ꯑꯣꯖꯥꯕꯨ, ꯅꯅꯥꯏ ꯑꯩ ꯁꯨꯝ ꯇꯧꯗꯅ ꯃꯊꯪꯗꯗꯤ ꯚꯤꯈ꯭ꯌꯥꯁꯦ ꯑꯌꯨꯛ ꯅꯨꯡꯗꯥꯡ ꯋꯥꯏꯒꯤꯗꯣ ꯃꯥ ꯑꯃꯠꯇ ꯆꯥꯗ꯭ꯔꯦ, ꯄꯣꯔꯛꯑꯦ꯫" ꯁꯤꯗꯒꯤ ꯃꯥꯁꯦ ꯑꯔꯥꯝ ꯈꯧꯔꯥꯡꯕꯒꯤ ꯃꯩꯅ ꯃꯊꯪꯒꯤ ꯁꯟꯖꯦꯟꯕ ꯆꯠꯈꯤꯕ ꯅꯨꯃꯤꯠ ꯑꯗꯨꯗꯗꯤ ꯀꯔꯤ ꯆꯥꯒꯗꯒꯦꯅ ꯑꯐꯪ ꯑꯐꯪꯕ ꯎꯍꯩ ꯋꯥꯍꯩ ꯃꯅꯥ ꯃꯁꯤꯡ ꯆꯥꯔꯛꯄꯗ ꯑꯪꯒꯣꯠ ꯃꯅꯥ ꯍꯦꯛꯑꯒ ꯆꯥꯔꯨꯔꯦ꯫ ꯑꯪꯒꯣꯠ ꯃꯅꯥ ꯆꯥꯔꯨꯕ ꯉꯥꯏꯍꯥꯛ ꯂꯩꯔꯕ ꯇꯨꯡꯗ ꯃꯃꯤꯠ ꯑꯅꯤꯗꯨ ꯄꯨꯡꯃꯝ ꯃꯝꯈ꯭ꯔꯦ꯫ ꯒ꯭ꯌꯥꯟ ꯃꯥꯡꯉꯛꯑꯦ꯫ ꯁꯤꯗꯒꯤ ꯂꯝꯕꯤꯗꯣ ꯀꯉꯥꯎꯅꯔꯛꯑꯗꯅ ꯃꯥꯒꯤ ꯁꯟꯗꯣ ꯁꯦꯟꯕꯗꯤ ꯂꯥꯏꯔꯗꯅ ꯑꯩꯕꯨ ꯀꯗꯣꯝꯗꯅꯣ, ꯁꯟꯕꯤ ꯁꯟꯅꯥꯎꯅ ꯀꯗꯣꯝꯗꯅꯣ ꯀꯣꯏꯅ ꯀꯣꯏꯅ ꯑꯁꯨꯝ ꯆꯠꯂꯛꯄꯗ ꯒꯨꯍꯥ ꯑꯃꯒꯤ ꯅꯨꯡꯗ ꯎꯗꯥꯂꯛꯁꯤ ꯇꯥꯁꯤꯟꯈ꯭ꯔꯦ꯫ ꯒꯨꯍꯥ ꯃꯅꯨꯡꯗꯨꯗ ꯇꯥꯔꯒ ꯂꯩꯔꯕ ꯎꯄꯥꯏ ꯂꯩꯇ꯭ꯔꯕ ꯎꯗꯥꯂꯛꯁꯦ ꯑꯗꯨꯝ ꯂꯩꯔꯦ꯫ ꯅꯨꯃꯤꯗꯥꯡ ꯋꯥꯏ ꯃꯇꯝ ꯌꯧꯔꯛꯄꯗ ꯁꯟꯕꯤ ꯁꯟꯅꯥꯎꯁꯤꯡ ꯑꯗꯨꯗꯤ ꯅꯨꯃꯤꯠ ꯇꯥꯔꯛꯑꯦꯅ ꯂꯣꯏꯅ ꯀꯥꯈ꯭ꯔꯦ ꯃꯌꯨꯝꯗ꯫ ꯒꯨꯔꯨ ꯁꯟꯗꯤꯄꯅ ꯃꯥꯒꯤ ꯁꯤꯁ꯭ꯌ ꯎꯗꯥꯂꯛ ꯌꯥꯎꯔꯛꯇꯕꯗꯨꯗ, "ꯑꯥꯏ, ꯎꯗꯥꯂꯛꯇꯤ ꯁꯟꯕꯤ ꯁꯟꯅꯥꯎꯗꯨꯗ ꯍꯪꯉꯨ ꯌꯥꯄꯣꯠꯇꯤ ꯅꯠꯇꯦꯗꯣ꯫ ꯍꯥꯏ, ꯃꯗꯨ ꯉꯁꯤ ꯀꯗꯣꯝꯗ ꯂꯝꯐꯩ ꯆꯠ ꯂꯩꯈ꯭ꯔꯕꯒꯦ? ꯅꯍꯥꯟꯈꯩꯗꯤ ꯁꯟꯕꯤ ꯁꯟꯅꯥꯎꯁꯤꯒ ꯄꯨꯟ ꯄꯨꯟ ꯀꯥꯃꯤꯟꯅꯔꯛꯄꯅꯤ꯫ ꯑꯩ ꯑꯃꯨꯛꯇ ꯌꯦꯡꯍꯧꯔꯨ ꯆꯨꯝꯅꯤ, ꯅꯨꯃꯤꯠ ꯄꯨꯔꯥ ꯇꯥꯁꯤꯟꯈꯤꯗ꯭ꯔꯤꯉꯩ ꯁꯤꯁꯤꯗ" ꯍꯥꯏꯗꯅ ꯃꯨꯅꯤꯁꯤ ꯍꯥꯏꯗꯣꯛꯂꯛꯏ꯫ ꯁꯟꯖꯦꯟꯕꯨꯡ, ꯁꯟꯖꯦꯟꯕꯨꯡ ꯃꯐꯝ ꯃꯐꯝ ꯁꯨꯝ ꯌꯦꯡꯉꯛꯄ ꯎꯔꯛꯇ꯭ꯔꯦ꯫ ꯀꯣꯏꯅ ꯀꯣꯏꯅ ꯁꯨꯝ ꯆꯠꯂꯛꯄ ꯀꯧꯔꯛꯑꯦ ꯈꯣꯟꯖꯦꯜ ꯊꯥꯡꯒꯠꯂꯒ, "ꯍꯥꯏ ꯏꯕꯨꯡꯉꯣ, ꯄ꯭ꯔꯥꯅꯕꯥꯄꯨ ꯎꯗꯥꯂꯛ, ꯏꯄꯥꯅ ꯀꯧꯕꯁꯦ ꯇꯥꯔꯒꯗꯤ ꯑꯃꯨꯛꯇꯗꯤ ꯈꯨꯝꯃꯛꯑꯣ ꯒꯕ ꯎꯗꯥꯂꯛ꯫" ꯎꯗꯥꯂꯛꯁꯤ ꯒꯨꯔꯨꯅ ꯀꯧꯔꯛꯄ ꯈꯣꯟꯖꯦꯜꯁꯦ ꯇꯥꯏꯌꯦ ꯒꯨꯍꯥ ꯃꯅꯨꯡꯗꯨꯗ꯫ ꯃꯤꯔꯕ ꯁꯣꯔꯗ, "ꯅꯃꯣ ꯅꯃꯣ ꯃꯃ ꯒꯨꯔꯨ, ꯅꯅꯥꯏ ꯎꯗꯥꯂꯛ ꯃꯐꯝ ꯑꯁꯤꯗ ꯂꯩꯖꯔꯤꯌꯦ, ꯑꯣꯖꯥ ꯏꯕꯨꯡꯉꯣ꯫" "ꯍꯥꯏ, ꯀꯗꯣꯝꯗꯅꯣ ꯈꯨꯝꯃꯛꯏꯕꯁꯦ? ꯍꯥꯏ, ꯅꯪꯕꯨ ꯀꯗꯣꯝꯗꯅꯣꯅꯦ ꯏꯕꯨꯡꯉꯣ?" "ꯑꯣꯖꯥ ꯏꯕꯨꯡꯉꯣ, ꯅꯅꯥꯏ ꯖꯒꯥꯁꯤꯗ ꯂꯩꯖꯔꯤꯌꯦ꯫" "ꯍꯥ, ꯀꯗꯣꯝꯗꯅꯣ?" ꯎꯔꯨ ꯎꯔꯨ ꯀꯧ ꯀꯧ ꯆꯪꯉꯛꯄꯗ ꯌꯧꯔꯛꯑꯦ ꯃꯥꯡꯗꯣ꯫ "ꯍꯥꯏ, ꯎꯗꯥꯂꯛ꯫" ꯎꯗꯥꯂꯛꯅ, "ꯒꯨꯔꯨꯗꯦꯕ꯫" "ꯅꯠꯇꯦ, ꯅꯪꯗꯤ ꯖꯒꯥꯁꯤꯗ ꯀꯩꯗꯧꯔꯝꯃꯤꯕ? ꯍꯥ? ꯅꯠꯇꯦ, ꯅꯪꯕꯨ ꯅꯃꯤꯠꯇꯨ ꯎꯗ꯭ꯔꯕ꯭ꯔꯥ ꯍꯥꯏ ꯋꯥꯅꯤꯅꯦ꯫" ꯎꯗꯥꯂꯛꯅ, "ꯒꯨꯔꯨꯗꯦꯕ, ꯅꯅꯥꯏ ꯏꯃꯤꯠ ꯑꯅꯤꯁꯦ ꯁꯨꯛꯎ ꯎꯈꯤꯗ꯭ꯔꯗꯅ꯫" "ꯍꯥ? ꯀꯩꯅꯣ ꯍꯥꯏꯔꯤ ꯋꯥꯗꯤ?" ꯁꯤꯗꯒꯤ ꯒꯨꯔꯨꯅ ꯄꯔꯞ ꯄꯔꯞ ꯕꯣꯟꯒꯤ ꯃꯅꯨꯡ ꯑꯗꯨꯗꯒꯤ ꯎꯔꯤ ꯑꯁꯥꯡꯕ ꯀꯛꯎꯔꯒ ꯄꯨꯊꯔꯛꯇꯅ ꯎꯔꯤꯗꯣ ꯃꯅꯨꯡꯗꯨꯗ ꯂꯪꯊꯔꯦ꯫ "ꯁꯦ, ꯁꯦ, ꯁꯦ, ꯎꯔꯤꯗꯨ ꯄꯥꯏꯌꯨ꯫" ꯎꯔꯤꯗꯣ ꯃꯗꯨꯗ ꯄꯥꯏꯍꯜꯂꯒ ꯆꯤꯡꯈꯠꯂꯛꯏ ꯊꯛ ꯌꯧꯅ꯫ ꯊꯛ ꯌꯧꯔꯨꯀꯥꯟꯗ, "ꯀꯩꯅꯣ ꯎꯗꯥꯂꯛ, ꯖꯒꯥꯁꯤꯗ ꯅꯪꯗꯤ ꯀꯝꯗꯧꯅ?" ꯃꯥꯒꯤ ꯊꯣꯛꯈꯤꯕ ꯋꯥꯔꯤ ꯄꯨꯝꯅꯃꯛꯁꯤꯡ ꯑꯗꯨ ꯑꯃ ꯆꯤꯠꯊꯗꯅ ꯇꯝꯖꯔꯛꯑꯦ, "ꯒꯨꯔꯨꯗꯦꯕ, ꯅꯔꯥꯏ ꯑꯩ ꯑꯔꯥꯝ ꯈꯧꯔꯥꯡꯕꯒꯤ ꯃꯩ ꯃꯨꯠꯅꯅꯕ ꯍꯥꯏꯗꯅ ꯕꯣꯟꯒꯤ ꯃꯅꯨꯡꯗ ꯎꯅꯥ ꯋꯥꯅꯥ ꯆꯥꯔꯛꯄ ꯃꯇꯝꯗ ꯑꯪꯀꯣꯠ ꯃꯅꯥꯗꯨ ꯍꯦꯛꯑꯒ ꯆꯥꯔꯨꯕ ꯉꯥꯏꯍꯥꯛ ꯂꯩꯔꯕ ꯃꯇꯨꯡꯗꯗꯤ ꯃꯤꯠ ꯑꯅꯤꯁꯦ ꯁꯨꯛꯎ ꯎꯖꯈꯤꯗ꯭ꯔꯦꯒꯕ ꯒꯨꯔꯨ꯫ ꯍꯥ, ꯑꯗꯨꯗꯒꯤ ꯑꯩ ꯁꯟꯕꯤ ꯁꯅꯥꯎꯗꯣ ꯃꯐꯝ ꯈꯪꯗꯅ ꯀꯗꯣꯝꯗ ꯆꯠꯈ꯭ꯔꯗꯒꯦ ꯊꯋꯥꯏ ꯋꯥꯔꯗꯅ ꯀꯣꯏꯅ ꯀꯣꯏꯅ ꯁꯟꯁꯤꯡꯗꯣ ꯍꯣꯏꯅꯅꯕ ꯌꯦꯡꯉꯛꯄꯗ ꯂꯨꯔꯕ ꯒꯨꯍꯥꯒꯤ ꯅꯨꯡ ꯑꯁꯤꯗ ꯇꯥꯁꯤꯟꯗꯅ ꯅꯅꯥꯏ ꯑꯩ꯫" ꯒꯨꯔꯨꯅ, "ꯑꯣ, ꯑꯗꯨꯗꯤ ꯌꯦꯡꯉꯣꯏ ꯎꯗꯥꯂꯥ, ꯅꯪꯒꯤ ꯅꯃꯥꯡ ꯑꯗꯨꯗ ꯚꯥꯞꯅ ꯄꯨꯝꯂꯪ ꯂꯪꯅ ꯂꯤꯡꯈꯠꯂꯣ, ꯅꯨꯡꯁꯤꯕꯒ ꯂꯣꯏꯅꯅ꯫ ꯂꯥꯏꯒꯤ ꯃꯥꯏꯕꯅꯤ ꯑꯁꯅꯤ ꯀꯨꯃꯥꯔ꯫ ꯑꯁꯅꯤ ꯀꯨꯃꯥꯔ ꯍꯥꯏꯕ ꯅꯥꯝ ꯑꯁꯦ ꯅꯪꯒꯤ ꯊꯃꯣꯏ ꯑꯗꯨꯗ ꯅꯨꯡꯁꯤꯅ ꯁꯣꯜꯂꯦ ꯍꯥꯏꯔꯒ, ꯏꯄꯥꯕꯨꯁꯨ ꯅꯪꯒꯤ ꯚꯥꯞꯅ ꯃꯥꯡ ꯑꯗꯨꯗ ꯄꯨꯝꯂꯪ ꯂꯪꯅ ꯂꯤꯡꯈꯠꯂꯣ꯫ ꯑꯗꯨꯒ ꯅꯪꯒꯤ ꯅꯃꯤꯠ ꯎꯗ꯭ꯔꯤꯕꯁꯤ ꯎꯖꯒꯦ꯫ ꯅꯪꯒꯤ ꯍꯛꯆꯥꯡꯒꯤ ꯑꯅꯥ ꯑꯌꯦꯛ ꯃꯈꯜ ꯈꯨꯗꯤꯡꯃꯛ ꯀꯣꯛꯉꯝꯕ ꯖꯒꯠ ꯑꯁꯤꯒꯤ ꯁꯩ ꯔꯤꯇꯨ, ꯔꯤꯇꯨ ꯇꯔꯨꯛꯀꯤ ꯃꯁꯛ ꯑꯣꯏꯔꯕ ꯁꯥꯁꯇ꯭ꯔ, ꯕꯩꯗ ꯕꯤꯗ꯭ꯌꯥ ꯄꯨꯝꯅꯃꯛ ꯃꯄꯨꯡ ꯐꯥꯅ ꯈꯪꯂꯕ, ꯍꯩꯔꯕ ꯂꯥꯏꯒꯤ ꯃꯥꯏꯕꯅꯤ ꯑꯁꯅꯤ ꯀꯨꯃꯥꯔ꯫ ꯑꯅꯤꯒꯤ ꯃꯤꯡꯗꯣ ꯊꯥꯖꯅ ꯅꯨꯡꯁꯤꯅ ꯁꯣꯜꯂꯣ꯫ ꯃꯐꯝꯗ ꯑꯥꯁ꯭ꯔꯣꯏ ꯂꯧ꯫ ꯃꯇꯝꯗꯨꯗ ꯅꯪꯒꯤ ꯎꯗꯕ ꯃꯤꯠꯇꯣ ꯁꯣꯏꯗꯅ ꯎꯔꯛꯀꯅꯤ ꯏꯕꯨꯡꯉꯣ꯫ ꯁꯦ, ꯅꯤꯡꯉꯣ, ꯏꯄꯥꯒꯤ ꯋꯥꯏꯀꯅꯤ꯫" ꯋꯥꯐꯝꯁꯦ ꯇꯥꯔꯕꯗ ꯎꯗꯥꯂꯛ ꯈꯨꯠ ꯂꯣꯟꯅꯖꯔꯤ ꯍꯥꯏꯔꯒ, "ꯅꯃꯣ ꯅꯃꯣ ꯍꯦ ꯗꯦꯕ ꯑꯁꯅꯤ ꯀꯨꯃꯥꯔ, ꯗꯦꯕ ꯕꯩꯗ꯭ꯌ, ꯂꯥꯏꯒꯤ ꯃꯥꯏꯕꯒꯤ ꯃꯁꯛ ꯑꯣꯏꯔꯕ, ꯖꯒꯠ ꯔꯤꯇꯨ ꯇꯔꯨꯛꯀ ꯁꯛꯂꯣꯟ ꯄꯨꯔꯤꯕ ꯁ꯭ꯔꯤ ꯒꯨꯔꯨꯗꯦꯕꯒꯤ ꯌꯥꯊꯪꯅꯤ꯫ ꯑꯩ ꯒꯨꯔꯨꯗꯦꯕꯒꯤ ꯋꯥꯏꯀꯅꯤ꯫ ꯅꯅꯥꯏꯒꯤ ꯊꯃꯣꯏ ꯅꯨꯡ ꯑꯁꯤꯗ ꯂꯦꯡꯗꯅ ꯉꯥꯟꯕꯤꯔꯣ꯫ ꯅꯅꯥꯏꯒꯤ ꯎꯗ꯭ꯔꯤꯕ ꯃꯤꯠ ꯑꯅꯤꯁꯦ ꯑꯃꯨꯛꯇꯗꯤ ꯎꯍꯟꯕꯤꯔꯣꯒꯕ ꯍꯦ ꯗꯦꯕ꯫ ꯆꯪꯖꯔꯕ ꯅꯅꯥꯏꯅꯤ ꯍꯦ ꯑꯁꯅꯤ ꯀꯨꯃꯥꯔ꯫ ꯇꯕ ꯆꯔꯅꯥꯏ ꯀꯣꯇꯤ ꯄ꯭ꯔꯅꯥꯝ ꯈꯨꯔꯨꯝꯖꯩ ꯍꯥꯏꯗꯅ ꯙ꯭ꯌꯥꯟ ꯖꯣꯒꯗ ꯑꯅꯤꯒꯤ ꯃꯤꯡꯕꯨ ꯇꯠꯇꯅ ꯁꯣꯜꯂꯒ ꯄꯨꯡꯈꯥꯏ ꯃꯔꯨꯝꯁꯤ ꯀꯜꯂꯕ ꯇꯄꯩꯁꯥꯗ, ꯚꯛꯇꯤꯗ, ꯃꯃꯤꯠꯇꯒꯤ ꯃꯄꯤ ꯇꯔꯪ ꯁꯤꯟꯊꯔꯦ ꯍꯥꯏꯔꯒ ꯊꯥꯖꯕ ꯅꯨꯡꯁꯤꯕꯒ ꯂꯣꯏꯅꯅ ꯑꯁꯅꯤ ꯀꯨꯃꯥꯔꯕꯨ ꯅꯤꯡꯖꯔꯛꯑꯕ ꯃꯇꯝꯗ ꯒꯨꯔꯨ ꯀ꯭ꯔꯤꯄꯥ ꯄꯔꯁꯤꯗꯔꯣ, ꯒꯨꯔꯨꯒꯤ ꯀ꯭ꯔꯤꯄꯥꯒ ꯏꯔꯣꯏꯅꯅ ꯑꯁꯅꯤ ꯀꯨꯃꯥꯔ ꯗꯦꯕꯇꯥ ꯑꯅꯤꯒꯤ ꯃꯃꯥꯡꯗ ꯃꯥꯒꯤ ꯎꯔꯝꯗꯕ ꯃꯃꯤꯠ ꯑꯅꯤꯗꯣ ꯄꯨꯝꯂꯪ ꯂꯪꯅ ꯎꯔꯛꯏ꯫ ꯃꯃꯤꯠꯇꯨꯅ ꯍꯦꯛ ꯎꯔꯛꯑꯕꯗ, "ꯒꯨꯔꯨꯗꯦꯕ, ꯅꯅꯥꯏ ꯏꯃꯤꯠ ꯑꯅꯤꯁꯤ ꯎꯖꯔꯦꯒꯕ ꯒꯨꯔꯨꯗꯦꯕ꯫ ꯍꯥ, ꯃꯤꯠ ꯎꯔꯦ꯫ ꯅꯅꯥꯏ ꯏꯃꯤꯠ ꯎꯖꯔꯦ ꯒꯨꯔꯨꯗꯦꯕ꯫ ꯚꯥꯂꯣ ꯅꯨꯡꯉꯥꯏꯔꯦ ꯏꯕꯨꯡꯉꯣ, ꯏꯆꯥꯅ ꯃꯤꯠ ꯎꯔꯦꯕ ꯇꯥꯕꯅꯤ꯫ ꯁꯦꯁꯦ, ꯍꯌꯦꯡ ꯇꯨꯡ ꯐꯥꯎꯕ ꯀꯥꯎꯔꯅꯨ꯫ ꯏꯟꯗ꯭ꯔꯤꯒꯤ ꯔꯣꯒ ꯕ꯭ꯌꯥꯙꯤ ꯑꯅꯥ ꯑꯌꯦꯛ ꯃꯈꯜ ꯈꯨꯗꯤꯡꯃꯛ ꯊꯃꯣꯏ ꯁꯦꯡꯅ ꯃꯐꯝꯗ ꯆꯪꯖꯧ꯫ ꯃꯇꯝꯗꯨꯗ ꯑꯋꯥ ꯑꯅꯥ ꯃꯈꯜ ꯄꯨꯝꯅꯃꯛ ꯀꯣꯛꯉꯝꯕ ꯍꯥꯏꯕꯗꯤ ꯏꯟꯗ꯭ꯔꯤꯒꯤ ꯔꯣꯒ ꯕ꯭ꯌꯥꯙꯤ ꯄꯨꯝꯅꯃꯛꯀꯤ ꯊꯧꯖꯥꯜ ꯍꯩꯕ ꯂꯥꯏꯒꯤ ꯃꯥꯏꯕꯅꯤ, ꯂꯥꯏꯒꯤ ꯕꯩꯗ꯭ꯌꯅꯤ ꯑꯁꯅꯤ ꯀꯨꯃꯥꯔ ꯍꯥꯏꯕꯁꯦ ꯃꯇꯝ ꯆꯨꯞꯄꯒꯤ ꯀꯥꯎꯔꯅꯨꯀꯣ ꯏꯕꯨꯡꯉꯣ꯫ ꯉꯁꯤ ꯃꯈꯩꯗꯒꯤ ꯏꯄꯥꯅ ꯏꯆꯥꯒꯤ ꯒꯨꯟ ꯆꯥꯡꯌꯦꯡ ꯄꯨꯝꯅꯃꯛ ꯃꯄꯨꯡ ꯐꯥꯔꯦ꯫ ꯏꯆꯥꯅ ꯏꯄꯥꯕꯨ ꯅꯨꯡꯁꯤꯖꯕ, ꯒꯨꯔꯨ ꯚꯛꯇꯤꯗ ꯑꯆꯦꯠꯄ ꯊꯥꯖꯕ ꯊꯝꯖꯕ ꯄꯨꯝꯅꯃꯛ ꯑꯁꯤꯅ ꯃꯔꯝ ꯑꯣꯏꯗꯨꯅ ꯏꯄꯥꯅ ꯉꯁꯤ ꯃꯈꯩꯗꯒꯤ ꯅꯐꯝꯗ ꯄꯤꯔꯕꯅꯤ ꯃꯪꯒꯣꯜ ꯑꯁꯤꯔꯕꯥꯗ꯫ ꯉꯁꯤ ꯃꯈꯩꯗꯒꯤꯗꯤ ꯏꯄꯥꯅ ꯇꯝꯕꯤꯕ ꯍꯥꯏꯕ ꯇꯝꯕꯤꯗꯕ ꯍꯥꯏꯕ ꯂꯩꯔꯅꯨ꯫ ꯆꯥꯔꯤ ꯕꯦꯗ, ꯕꯦꯗ ꯃꯔꯤ, ꯅ꯭ꯌꯥꯌ ꯁꯥꯁꯇ꯭ꯔ, ꯇꯔꯀꯅꯆꯤꯡꯕ ꯄꯨꯝꯅꯃꯛ ꯃꯄꯨꯡ ꯐꯥꯅ ꯈꯪꯕ ꯑꯣꯏꯖꯔꯣꯀꯣ ꯏꯕꯨꯡꯉꯣ꯫ ꯏꯄꯥꯅ ꯄꯤꯔꯕꯅꯤ ꯅꯐꯝꯗ ꯕꯣꯔ ꯑꯁꯤ꯫ ꯅꯨꯡꯉꯥꯏꯖꯔꯦ ꯒꯨꯔꯨꯗꯦꯕ, ꯅꯅꯥꯏ ꯆꯣꯔꯣꯟ ꯈꯨꯔꯨꯝꯖꯔꯤ꯫ ꯁꯨꯝ ꯑꯣꯏꯗꯅ ꯎꯗꯥꯂꯀꯗ ꯃꯥꯒꯤ ꯒꯨꯔꯨ ꯚꯛꯇꯤ, ꯒꯨꯔꯨꯅ ꯍꯥꯏꯕ ꯏꯟꯖꯕ, ꯃꯥꯒꯤ ꯊꯃꯣꯏ ꯁꯦꯡꯕ ꯃꯇꯧꯗꯨꯗ ꯄꯦꯟꯕꯤꯔꯗꯅ ꯒꯨꯔꯨꯒꯤ ꯐꯪꯉꯝꯗ꯭ꯔꯕ ꯃꯪꯒꯣꯜ ꯑꯁꯤꯔꯕꯥꯗ ꯐꯪꯖꯗꯅ ꯃꯃꯜ ꯌꯥꯝꯂꯕ ꯃꯟꯇ꯭ꯔ ꯑꯃꯁꯨ ꯐꯪꯖꯗꯅ ꯃꯃꯤꯠ ꯇꯥꯡꯉꯨꯔꯕ, ꯃꯃꯤꯠ ꯎꯔꯝꯗ꯭ꯔꯕ ꯃꯍꯥꯛ ꯑꯗꯣ ꯃꯥꯒꯤ ꯃꯃꯤꯠ ꯐꯪꯖꯗꯅ ꯅꯨꯡꯉꯥꯏꯕ ꯏꯄꯥꯛꯇ ꯒꯨꯔꯨ ꯕꯤꯗꯥꯏ ꯑꯣꯏꯖꯔꯝꯃꯒ ꯃꯥꯒꯤ ꯖꯒꯥꯗ ꯄꯥꯡꯈꯤ꯫ ꯁꯤꯗꯒꯤ ꯑꯃꯨꯛ ꯇꯥꯏꯅꯔꯛꯄꯗ ꯀꯔꯝ ꯑꯣꯏ? ꯒꯨꯔꯨꯒꯤ ꯑꯅꯤꯁꯨꯕ ꯁꯦꯕꯣꯛ ꯁꯟꯇꯥꯄꯟ ꯍꯥꯏꯔꯤꯕꯁꯤ, ꯁꯤꯁꯨ ꯑꯃꯨꯛ ꯒꯨꯔꯨꯅ ꯃꯍꯩꯁꯤ ꯇꯝꯕꯤꯔꯛꯄ ꯃꯇꯝꯗ, ꯒꯨꯔꯨꯅ ꯃꯥꯒꯤ ꯒꯨꯔꯨ ꯚꯛꯇꯤ ꯀꯗꯥꯏ ꯐꯥꯎꯕ ꯌꯧꯕꯒꯦ, ꯃꯥꯒꯤ ꯒꯨꯔꯨꯒ ꯆꯥꯡꯌꯦꯡ ꯑꯣꯏꯒꯦ ꯍꯥꯏꯅ ꯅꯣꯡꯃꯗꯤ ꯒꯨꯔꯨꯅ ꯃꯥꯒꯤ ꯂꯧꯕꯨꯛꯇ, ꯋꯥ, ꯏꯄꯥꯒꯤ ꯂꯧꯕꯨꯛꯀꯤ ꯏꯁꯤꯡꯗꯣ ꯈꯥꯡꯕ ꯉꯝꯗ꯭ꯔꯦ, ꯍꯦꯛꯇ ꯆꯦꯟꯊꯣꯛꯈꯤ, ꯍꯦꯛꯇ ꯆꯦꯟꯊꯣꯛꯈꯤ꯫ ꯏꯁꯤꯡꯗꯣ ꯆꯦꯟꯊꯣꯛꯈꯤꯗꯅꯕ ꯄꯜ ꯑꯝꯇꯪ ꯍꯧꯔꯨꯆꯣ ꯏꯄꯥꯒꯤ ꯂꯧꯕꯨꯛꯇꯣ꯫ ꯐꯅꯤ ꯒꯨꯔꯨꯗꯦꯕ, ꯅꯅꯥꯏ ꯆꯥꯟꯕꯤꯔꯤꯕ ꯍꯥꯏꯗꯅ ꯁꯟꯇꯥꯄꯟ ꯍꯥꯏꯅ ꯀꯧꯕ ꯒꯨꯔꯨꯒꯤ ꯁꯤꯁ꯭ꯌ ꯑꯉꯥꯡꯁꯤ ꯒꯨꯔꯨꯒꯤ ꯂꯧꯕꯨꯛ ꯑꯗꯨꯒꯤ ꯄꯟ ꯂꯧꯔꯤꯁꯤ ꯃꯥꯅ ꯂꯩꯕꯥꯛ ꯍꯥꯞꯄꯒ ꯃꯦꯟꯕ ꯍꯣꯠꯅꯕ꯫ ꯃꯥꯅ ꯃꯦꯜꯂꯤꯕ ꯂꯩꯕꯥꯛꯁꯤ ꯍꯥꯞꯄꯤ, ꯅꯤꯡꯈꯥꯏ, ꯍꯥꯞꯄꯤ, ꯅꯤꯡꯈꯥꯏ, ꯆꯨꯞ ꯌꯩꯔꯒ ꯍꯥꯞꯄꯤ, ꯍꯦꯛꯇ ꯌꯥꯗꯦ ꯅꯤꯡꯈꯥꯏ꯫ ꯑꯥꯏꯁ, ꯁꯤꯗꯤ ꯀꯝꯗꯧꯅꯤ? ꯃꯁꯤ ꯑꯩ ꯊꯤꯡꯕ ꯉꯝꯗꯕ ꯇꯥꯔꯒꯗꯤ ꯒꯨꯔꯨꯒꯤ ꯀꯜꯂꯕ ꯃꯤꯋꯥ ꯇꯥꯕ ꯇꯥꯔꯦ꯫ ꯑꯗꯨꯅꯗꯤ ꯏꯁꯤꯡꯁꯤꯃꯠꯇꯗꯤ ꯃꯊꯤꯡꯉꯒꯦ ꯍꯥꯏꯗꯅ ꯊꯋꯥꯏ ꯈꯨꯕꯥꯛꯇ ꯍꯥꯞꯄꯒ ꯄꯟꯁꯤꯗ ꯃꯥꯅ ꯆꯨꯞ ꯌꯨꯡꯉꯒ ꯃꯥ ꯃꯁꯥꯃꯛ ꯑꯁꯤ ꯐꯩꯅ ꯇꯨꯝꯕꯅꯤ꯫ ꯃꯥꯅ ꯐꯩꯅ ꯇꯨꯝꯃꯒ ꯂꯩꯔꯝꯅꯤꯅ ꯏꯁꯤꯡꯗꯣ ꯄꯥꯊꯣꯛꯑꯒ ꯆꯦꯟꯕ ꯉꯝꯗ꯭ꯔꯦ꯫ ꯄꯟꯁꯤ ꯃꯥꯅ ꯃꯁꯥꯃꯛꯅ ꯉꯥꯛꯈ꯭ꯔꯦ꯫ ꯁꯤꯅ ꯑꯉꯟꯕ ꯑꯌꯨꯛꯇꯒꯤ ꯆꯠꯈꯤꯕ ꯅꯨꯃꯤꯠ ꯇꯥꯔ ꯐꯥꯎꯕ ꯍꯜꯂꯛꯇ꯭ꯔꯕꯗ ꯒꯨꯔꯨꯅ ꯃꯗꯨꯕꯨ ꯀꯩꯗꯧꯔꯕꯒꯦꯅꯦ ꯌꯦꯡꯕ ꯂꯥꯛꯄ꯫ ꯍꯥꯏ, ꯁꯟꯇꯥꯄꯟ, ꯁꯟꯇꯥꯄꯟꯅ, "ꯒꯨꯔꯨꯗꯦꯕ, ꯀꯩꯅꯣ ꯅꯪ ꯇꯧꯔꯝꯃꯤꯁꯤꯗꯤ?" "ꯅꯠꯇꯦ, ꯅꯪꯉꯣꯟꯗ ꯏꯄꯥꯅ ꯄꯟ ꯉꯥꯛꯎꯆꯣ ꯑꯣꯏꯅ ꯊꯥꯈ꯭ꯔꯒ ꯀꯩꯅꯣ ꯅꯪ ꯂꯧꯔꯤꯁꯤꯗ?" "ꯒꯨꯔꯨꯗꯦꯕ, ꯅꯅꯥꯏ ꯑꯩ ꯉꯥꯛꯄ ꯌꯥꯕ ꯀꯌꯥ ꯉꯥꯛꯑꯒ ꯂꯩꯕꯥꯛ ꯍꯥꯞꯄꯒ ꯌꯦꯡꯉꯦ, ꯆꯨꯞ ꯌꯩꯔꯒ ꯌꯦꯡꯉꯦ, ꯎꯄꯥꯏ ꯂꯩꯇ꯭ꯔꯦ, ꯑꯗꯨꯝ ꯂꯦꯞꯇꯅ ꯆꯦꯟꯊꯕ꯫ ꯒꯨꯔꯨꯒꯤ ꯃꯤꯋꯥ ꯇꯥꯕ ꯇꯥꯔꯦ, ꯊꯋꯥꯏ ꯋꯥꯖꯈ꯭ꯔꯗꯅ꯫ ꯏꯁꯤꯡꯁꯤꯃꯠꯇꯗꯤ ꯑꯩ ꯃꯊꯤꯡꯉꯒꯦ ꯈꯟꯗꯅ ꯏꯁꯥꯃꯛ ꯐꯩꯅ ꯂꯧꯔꯤꯁꯤꯗ ꯍꯤꯞ ꯏꯁꯤꯡ ꯊꯤꯡꯕ ꯍꯣꯠꯅꯖꯔꯝꯃꯤꯌꯦ ꯒꯨꯔꯨꯗꯦꯕ꯫" ꯁꯥꯟꯗꯤꯄꯟ ꯒꯨꯔꯨ ꯃꯥꯒꯤ ꯁꯟꯇꯥꯄꯟ ꯁꯤꯁ꯭ꯌꯒꯤ ꯋꯥꯍꯩꯗꯨ ꯇꯥꯔꯕꯗ ꯄꯦꯜꯂꯗꯅ, "ꯏꯕꯨꯡꯉꯣ, ꯏꯄꯥꯒꯤꯗꯃꯛ ꯅꯁꯥꯃꯛꯄꯨ ꯄꯣꯟꯊꯥ ꯑꯣꯏꯔꯒ ꯑꯗꯨꯛꯀꯤ ꯃꯇꯤꯛ ꯊꯋꯥꯏ ꯌꯥꯎꯅ ꯅꯊꯧꯗ ꯄꯨꯛꯅꯤꯡ ꯆꯪꯉꯝꯕ ꯃꯁꯤꯕꯨ ꯎꯕꯗ ꯏꯄꯥ ꯅꯐꯝꯗ ꯄꯨꯡꯄꯦꯟ ꯄꯦꯜꯂꯦꯀꯣ ꯏꯕꯨꯡꯉꯣ꯫ ꯅꯨꯡꯉꯥꯏꯔꯦ꯫ ꯂꯥꯎ ꯀꯥꯔꯁꯤ ꯌꯨꯝꯗ꯫" ꯌꯨꯝꯗ ꯀꯥꯔꯛꯇꯅ, ꯁꯦ, ꯅꯪꯅ ꯏꯄꯥꯕꯨ ꯅꯤꯡꯖꯕꯒꯤ ꯃꯍꯩ ꯑꯗꯨꯅ ꯃꯔꯝ ꯑꯣꯏꯗꯅ ꯉꯁꯤ ꯃꯈꯩꯗꯒꯤ ꯏꯄꯥꯅ ꯅꯐꯝꯗ ꯇꯝꯕꯤꯕ ꯇꯝꯕꯤꯗꯕ ꯂꯩꯔꯅꯨ꯫ ꯏꯄꯥꯅ ꯍꯦꯛ ꯍꯪꯉꯤꯕ ꯕꯤꯗ꯭ꯌꯥ ꯍꯩꯔꯤꯕ ꯄꯨꯝꯅꯃꯛꯁꯤꯡ ꯑꯁꯤ ꯏꯆꯥꯒꯤ ꯅꯐꯝꯗ ꯉꯝꯅ ꯂꯩꯖꯔꯣ, ꯕꯣꯔꯁꯤ ꯄꯤꯗꯅ ꯆꯠꯈ꯭ꯔꯦ꯫ ꯃꯗꯨꯃꯁꯨ ꯑꯗꯨꯗꯒꯤ ꯇꯥꯏꯅꯔꯛꯄꯗ ꯎꯇꯪꯒ ꯍꯥꯏꯅ ꯀꯧꯕ ꯑꯉꯥꯡꯁꯤ ꯑꯃꯨꯛ ꯒꯨꯔꯨꯅ ꯃꯥꯒꯤ ꯆꯥꯡꯌꯦꯡ ꯑꯣꯏꯔꯒꯦ ꯅꯤꯡꯉꯛꯑꯗꯅ, "ꯎꯇꯪꯒ, ꯎꯇꯪꯒ ꯅꯃꯃ ꯒꯨꯔꯨ꯫ ꯁꯦ, ꯏꯄꯥ ꯉꯁꯤꯗꯤ ꯖꯩꯒꯒꯤ ꯑꯇꯣꯞꯄ ꯃꯐꯝ ꯑꯃꯗ ꯆꯠꯂꯨꯈꯤꯒꯦꯀꯣ꯫ ꯌꯨꯝꯁꯦ ꯅꯪ ꯌꯥꯝ ꯆꯦꯛꯁꯤꯟꯅ ꯉꯥꯛꯑꯝꯃꯨ, ꯄꯣꯠ ꯆꯩ ꯃꯥꯡꯒꯅꯤ ꯀꯣ꯫ ꯆꯦꯛꯁꯤꯟꯅ ꯉꯥꯛꯑꯝꯒꯗꯕꯅꯤ꯫ ꯏꯄꯥ ꯆꯠꯂꯨꯈꯤꯒꯦꯀꯣ꯫" "ꯐꯅꯤ ꯒꯨꯔꯨꯗꯦꯕ, ꯅꯅꯥꯏ ꯆꯥꯟꯕꯤꯔꯤꯕ ꯀ꯭ꯔꯤꯄꯥ, ꯄꯣꯠ ꯆꯩ ꯃꯥꯡꯗꯅꯕ ꯆꯦꯛꯁꯤꯟꯅ ꯅꯅꯥꯏ ꯑꯩ ꯉꯥꯛꯄ ꯉꯝꯅꯅꯕ ꯍꯣꯠꯅꯖꯔꯝꯒꯦ꯫" "ꯍꯣ, ꯍꯣ, ꯍꯣ, ꯆꯦꯛꯁꯤꯟꯅ ꯉꯥꯛꯑꯝꯒꯗꯕꯅꯤ꯫ ꯏꯄꯥ ꯆꯠꯂꯦꯍꯦ" ꯍꯥꯏꯔꯝꯃ ꯆꯠꯈ꯭ꯔꯦ ꯁꯥꯟꯗꯤꯄꯟ ꯒꯨꯔꯨ꯫ ꯁꯨꯝ ꯑꯣꯏꯗꯅ ꯒꯨꯔꯨꯅ ꯆꯠꯈ꯭ꯔꯕ ꯄꯨꯡ ꯑꯃ ꯑꯅꯤꯔꯣꯝ ꯍꯧꯔꯛꯑꯕ ꯃꯇꯨꯡꯗ ꯒꯨꯔꯨꯒꯤ ꯄꯠꯅꯤ ꯏꯕꯦꯝꯃꯁꯤ ꯎꯇꯪꯒ ꯌꯦꯡꯉꯒ, "ꯎꯇꯪꯒ꯫" "ꯏꯃꯥ, ꯀꯔꯤꯒꯤ ꯆꯥꯟꯕꯤꯒꯗꯒꯦ?" "ꯌꯦꯡꯉꯣꯏ, ꯏꯃꯥ ꯋꯥ ꯍꯥꯏꯒꯦ꯫ ꯉꯁꯥꯏ ꯅꯪ ꯒꯨꯔꯨꯗꯦꯕꯅ ꯅꯐꯝꯗ ꯌꯨꯝꯁꯤꯒꯤ ꯄꯣꯠ ꯆꯩ ꯃꯥꯡꯗꯅꯕ ꯁꯦꯟꯅꯔꯝꯃꯨꯅ ꯍꯥꯏꯕꯗꯨ ꯅꯪ ꯅꯤꯡꯁꯤꯡꯉꯤꯀꯣ?" "ꯏꯃꯥ, ꯍꯣꯏ, ꯑꯩ ꯒꯨꯔꯨꯗꯦꯕꯅ ꯑꯗꯨꯝ ꯑꯣꯏꯅ ꯇꯥꯛꯄꯤꯔꯝꯕ ꯅꯅꯥꯏ ꯀꯥꯎꯖꯗ꯭ꯔꯤ꯫" "ꯑꯗꯨꯗꯤ ꯏꯃꯥ ꯋꯥ ꯍꯥꯏꯒꯦ꯫ ꯁꯦ, ꯏꯃꯥꯁꯦ ꯔꯤꯇꯨ ꯃꯥꯡꯈꯤꯗꯧꯔꯦꯅꯦꯍꯦ꯫" "ꯍꯥ, ꯏꯃꯥ, ꯇꯥꯛꯄꯤꯔꯤꯕꯁꯤꯕꯨ?" "ꯑꯩ ꯏꯃꯥ ꯔꯤꯇꯨ ꯃꯥꯡꯈꯤꯗꯧꯔꯦ꯫ ꯃꯔꯝ ꯑꯗꯨꯅ ꯁꯦ, ꯏꯃꯥꯒꯤ ꯔꯤꯇꯨꯁꯦ ꯅꯪ ꯑꯃꯨꯛꯇꯗꯤ ꯀꯜꯂꯔꯣ ꯂꯥꯎ꯫" ꯎꯇꯪꯒꯁꯤ ꯁ꯭ꯋꯥꯏ ꯍꯦꯛ ꯂꯥꯎꯏ꯫ "ꯏꯃꯥ, ꯀꯔꯤ ꯋꯥꯅꯣꯅꯦ ꯏꯃꯥꯅ ꯇꯥꯛꯄꯤꯔꯤꯕ ꯋꯥꯐꯝ ꯑꯁꯤꯕꯨ?" "ꯋꯥꯐꯝ ꯑꯗꯨꯗꯤ ꯅꯅꯥꯏ ꯏꯊꯧ ꯅꯠꯆꯗꯦ, ꯏꯃꯥ꯫ ꯃꯗꯨꯗꯤ ꯃꯍꯥꯄꯔꯥꯙꯒꯤ ꯃꯁꯛꯅꯤ, ꯃꯍꯥꯗꯣꯁ꯫ ꯃꯗꯨꯗꯒꯤ ꯍꯦꯟꯅ ꯆꯥꯎꯕ ꯖꯒꯠꯁꯤꯗ ꯑꯅꯤ ꯀꯔꯝ ꯂꯩꯔꯨꯔꯗꯒꯦ, ꯏꯃꯥ? ꯇꯥꯛꯄꯤꯔꯤꯕ ꯋꯥꯐꯝ ꯑꯗꯣ ꯅꯅꯥꯏ ꯏꯟꯖꯕ ꯗꯥꯠ꯫ ꯅꯉꯣꯟꯗ ꯄꯣꯠ ꯃꯥꯡꯗꯅꯕ ꯆꯦꯛꯁꯤꯟꯅ ꯌꯨꯝ ꯁꯪꯉꯝꯃꯨ ꯍꯥꯏꯔꯒ, ꯁꯤꯁꯨ ꯄꯣꯠ ꯅꯠꯇ꯭ꯔꯣ? ꯁꯤ ꯃꯥꯡꯈꯤꯕ ꯇꯥꯔꯕꯗꯤ ꯅꯪ ꯑꯣꯖꯥꯅ ꯍꯥꯏꯕ ꯏꯟꯗꯕꯒꯤ ꯅꯪ ꯄꯥꯞ ꯐꯪꯉꯣꯏꯗ꯭ꯔꯣ? ꯅꯠꯇꯦ, ꯅꯠꯇꯦ, ꯏꯃꯥ꯫ ꯋꯥꯐꯝꯗꯨꯒꯤ ꯑꯣꯏꯔꯒꯗꯤ ꯅꯅꯥꯏꯕꯨ ꯅꯨꯡꯁꯤꯕꯤꯌꯨ, ꯃꯗꯨꯃꯗꯤ ꯅꯅꯥꯏ ꯌꯥꯖꯕ ꯉꯝꯃꯣꯏ꯫ ꯑꯩ ꯌꯥꯖꯕ ꯉꯝꯃꯣꯏ, ꯏꯃꯥ꯫ ꯁꯤꯗꯒꯤ ꯒꯨꯔꯨ ꯄꯠꯅꯤ ꯏꯕꯦꯝꯃꯁꯤ ꯋꯥ ꯃꯈꯥ ꯇꯥꯗꯅ ꯇꯨꯃꯤꯟ ꯃꯩ ꯍꯧꯅ ꯁꯥꯎ ꯂꯩꯈ꯭ꯔꯦ꯫ ꯁꯨꯝ ꯑꯣꯏꯗꯅ ꯂꯩꯔꯛꯄꯁꯤꯅ ꯅꯨꯃꯤꯗꯥꯡ ꯋꯥꯏꯒꯤ ꯃꯇꯝꯗꯣ ꯃꯗꯨ ꯌꯧꯔꯛꯑꯕꯗ ꯒꯨꯔꯨ ꯃꯥꯒꯤ ꯖꯩꯒ ꯂꯣꯏꯔꯦꯅ ꯌꯨꯝꯗ ꯍꯜꯂꯛꯄ꯫ ꯌꯨꯝꯗ ꯍꯜꯂꯛꯄ ꯃꯇꯝꯁꯤꯗ ꯃꯥꯒꯤ ꯄꯠꯅꯤ ꯏꯕꯦꯝꯃꯁꯤ ꯃꯕꯨꯡꯉꯣꯏ ꯃꯥꯡ ꯆꯪꯁꯤꯟꯖꯔꯛꯇꯅ, "ꯏꯕꯨꯡꯉꯣ, ꯕꯦꯝꯃ, ꯀꯔꯤ ꯍꯥꯏ? ꯅꯪꯒꯤ ꯎꯇꯪꯒꯁꯦ ꯒꯨꯔꯨ ꯗꯛꯁꯤꯅꯥ ꯀꯜꯍꯜꯂꯣ, ꯊꯥꯗꯣꯛꯈ꯭ꯔꯣ꯫" "ꯍꯥ? ꯃꯔꯝꯗꯤ?" "ꯁꯦ, ꯃꯉꯣꯟꯗ ꯒꯨꯔꯨ ꯗꯛꯁꯤꯅꯥ ꯀꯜꯍꯜꯂꯣ, ꯊꯥꯗꯣꯛꯈ꯭ꯔꯣ, ꯁꯤꯅꯤ ꯑꯩꯒꯤ ꯆꯞ ꯆꯥꯕ ꯋꯥꯐꯝ꯫" "ꯀꯩꯅꯣ ꯍꯥꯏꯔꯤꯁꯤꯕꯨ?" ꯎꯇꯪꯒ ꯆꯪꯁꯤꯟꯖꯔꯛꯇꯅ, "ꯒꯨꯔꯨꯗꯦꯕ, ꯅꯅꯥꯏ ꯆꯣꯔꯣꯡ ꯈꯨꯔꯨꯝꯖꯔꯤ꯫ ꯏꯕꯨꯡꯉꯣ, ꯏꯆꯥꯅ ꯉꯁꯤꯁꯤ ꯌꯨꯝꯒꯤ ꯑꯃꯥꯡ ꯑꯇꯥ ꯀꯔꯤꯝꯇ ꯃꯥꯡꯍꯟꯗꯅ ꯆꯦꯛꯁꯤꯟꯅ ꯉꯥꯛꯑꯦꯀꯣ꯫ ꯑꯣꯖꯥꯕꯨ ꯒꯨꯔꯨ ꯀ꯭ꯔꯤꯄꯥꯗꯒꯤ ꯅꯅꯥꯏ ꯑꯩ ꯊꯣꯏꯗꯣꯛꯄ ꯑꯀꯥꯏ ꯑꯇꯣꯏ ꯂꯩꯇꯅꯕ ꯉꯥꯛꯆꯔꯝꯃꯦ꯫ ꯁꯨꯝ ꯑꯣꯏꯅ ꯍꯪꯒꯠꯆꯕ ꯇꯥꯔꯦ ꯒꯨꯔꯨꯗꯦꯕ꯫" "ꯅꯨꯡꯉꯥꯏꯔꯦ꯫ ꯂꯦꯞꯅ ꯃꯪꯒꯣꯜ ꯑꯣꯏꯌꯨ꯫" "ꯅꯠꯇꯦ ꯕꯦꯝꯃ, ꯅꯪꯅ ꯍꯥꯏꯔꯤꯕꯁꯤꯕꯨ ꯀꯔꯤꯅꯣ? ꯑꯩꯕꯨ ꯚꯥꯞ ꯑꯃ ꯇꯥꯗ꯭ꯔꯦ꯫ ꯒꯨꯔꯨꯒꯤ ꯋꯥꯏꯀꯗꯨ ꯉꯥꯛ ꯉꯝꯃꯕꯗꯤ ꯃꯥꯒꯤ ꯒꯨꯔꯨ ꯗꯈꯤꯅꯥꯗꯨ ꯀꯜꯍꯜꯂꯣ, ꯊꯥꯗꯣꯛꯈ꯭ꯔꯣ ꯁꯤꯅꯤꯗ꯫" ꯒꯨꯔꯨ ꯃꯥꯒꯤ ꯄꯠꯅꯤꯅ ꯉꯥꯡꯉꯤꯕ ꯋꯥꯒꯤ ꯑꯥꯔꯊꯗꯨ ꯙ꯭ꯌꯥꯟ ꯇꯧꯔꯒ ꯌꯦꯡꯉꯛꯄꯗ ꯊꯣꯛꯈꯤꯕ ꯋꯥꯔꯤ ꯄꯨꯝꯅꯃꯛꯇꯨ ꯄꯨꯝꯂꯛ ꯂꯛꯅ ꯎꯔꯛꯏ꯫ ꯕꯦꯝꯃ, ꯎꯇꯪꯒ ꯉꯥꯛꯄ ꯉꯝꯃꯝꯅꯤꯅ, ꯎꯇꯪꯒꯅ, "ꯒꯨꯔꯨꯗꯦꯕ, ꯅꯪ ꯏꯄꯥꯒꯤ ꯋꯥꯏꯀꯕꯨ ꯍꯤꯛꯇꯣꯛꯇꯅ ꯐꯖꯅ ꯆꯦꯛꯁꯤꯟꯅ ꯌꯨꯝ ꯉꯥꯛꯑꯝꯕꯒꯤꯗꯃꯛ ꯅꯪꯒꯤ ꯅꯐꯝꯗ ꯏꯄꯥꯅ ꯃꯪꯒꯣꯜ ꯑꯁꯤꯔꯕꯥꯗ ꯄꯤꯔꯕꯁꯤꯅꯤ꯫ ꯅꯪꯁꯨ ꯁꯦ, ꯏꯄꯥꯒꯤ ꯊꯧꯖꯥꯟꯗꯒꯤ ꯃꯈꯥ ꯑꯃꯨꯛ ꯅꯍꯩꯁꯦ ꯇꯝꯊꯕ ꯇꯝꯊꯗꯕ ꯍꯥꯏꯕ ꯂꯩꯇꯅ ꯉꯁꯤ ꯃꯈꯩꯗꯒꯤ ꯅꯪꯒꯤ ꯅꯍꯩ ꯄꯨꯝꯅꯃꯛ ꯃꯄꯨꯡ ꯐꯥꯕ ꯑꯣꯏꯗꯅ ꯅꯪꯒꯤ ꯅꯔꯩꯕꯥꯛ ꯑꯗꯨꯒꯤ ꯃꯅꯨꯡꯗ ꯅꯨꯡꯉꯥꯏꯅ ꯂꯩꯖꯔꯨꯔꯣꯀꯣ ꯏꯕꯨꯡꯉꯣ꯫ ꯏꯄꯥꯅ ꯅꯐꯝꯗ ꯕꯣꯔꯁꯦ ꯄꯤꯔꯕꯅꯤ꯫ ꯎꯇꯪꯒ ꯒꯨꯔꯨ ꯄꯠꯅꯤꯒꯤ ꯄꯨꯛꯅꯤꯡꯒꯤ ꯋꯥꯈꯜ ꯑꯗꯨ ꯎꯔꯗꯅ ꯈꯨꯠ ꯂꯣꯟꯅꯖꯔꯒ, ꯒꯨꯔꯨꯗꯦꯕ, ꯒꯨꯔꯨꯗꯦꯕꯅ ꯅꯅꯥꯏ ꯏꯐꯝꯗ ꯇꯥꯛꯄꯤꯔꯤꯕ ꯋꯥꯐꯝ ꯑꯗꯨ ꯅꯅꯥꯏ ꯏꯐꯝꯗ ꯒꯨꯔꯨ ꯗꯛꯁꯤꯅꯥ ꯀꯔꯤ ꯑꯣꯏꯅ ꯀꯠꯆꯧꯒꯦ? ꯑꯄꯥꯝꯕ ꯑꯃꯠꯇꯗꯤ ꯅꯅꯥꯏ ꯏꯐꯝꯗ ꯇꯥꯛꯄꯤꯔꯣꯒꯕ ꯒꯨꯔꯨꯗꯦꯕ, ꯃꯗꯨꯃꯇꯪ ꯅꯅꯥꯏ ꯑꯩ ꯀꯠꯆꯕ ꯉꯝꯅꯅꯕ ꯍꯣꯠꯅꯖꯔꯒꯦꯒꯕ꯫ ꯋꯥꯐꯝꯗꯣ ꯇꯥꯔꯒ ꯏꯕꯨꯡꯉꯣ, ꯀꯔꯤꯒꯤ ꯒꯨꯔꯨ ꯗꯛꯁꯤꯅꯥ? ꯏꯄꯥꯅ ꯄꯦꯜꯂꯦ, ꯌꯥꯔꯦ, ꯅꯪ ꯃꯪꯒꯣꯜ ꯑꯣꯏꯔꯣꯅ ꯍꯥꯏꯔꯦꯗꯅ꯫ ꯍꯣ, ꯑꯗꯨꯕꯨ ꯅꯪꯅ ꯀꯠꯀꯦꯅ ꯏꯄꯥꯒꯤ ꯏꯐꯝꯗ ꯀꯟꯅ ꯍꯥꯏꯔꯕꯅꯤꯅ ꯁꯦ, ꯏꯄꯥꯗꯤ ꯍꯥꯏꯔꯔꯣꯏꯍꯦ꯫ ꯅꯃꯥꯗ ꯑꯝꯇ ꯍꯥꯏꯌꯨ꯫ ꯅꯃꯥꯅ ꯄꯥꯝꯕ ꯀꯔꯤꯅꯣ, ꯅꯃꯥꯒꯤ ꯑꯄꯥꯝꯕꯗꯣ ꯄꯤꯕ ꯉꯝꯅꯅꯕ ꯍꯣꯠꯅꯔꯣꯗꯅ꯫ ꯆꯥꯟꯕꯤꯔꯤꯕ ꯀ꯭ꯔꯤꯄꯥꯅꯤ ꯒꯨꯔꯨꯗꯦꯕ, ꯏꯃꯥ, ꯇꯥꯛꯄꯤꯔꯣ ꯅꯅꯥꯏ ꯎꯇꯪꯒꯗ ꯀꯔꯤ ꯗꯥꯟ ꯀꯠꯆꯧꯒꯦ? ꯇꯥꯛꯄꯤꯕꯗꯣ ꯅꯅꯥꯏ ꯑꯩ ꯒꯨꯔꯨ ꯗꯛꯁꯤꯅꯥ ꯑꯣꯏꯅ ꯀꯠꯆꯔꯒꯦꯒꯕ ꯏꯃꯥ, ꯅꯅꯥꯏ ꯆꯪꯖꯔꯕꯅꯦ ꯍꯥꯏꯅ ꯏꯕꯦꯝꯃꯒꯤ ꯃꯥꯡ ꯑꯗꯨꯗ ꯀꯣꯛ ꯅꯣꯟꯅ ꯈꯨꯔꯨꯝꯃꯨ꯫ ꯃꯗꯩꯗ ꯁꯥꯎꯔꯕꯤ ꯒꯨꯔꯨ ꯄꯠꯅꯤꯅ ꯆꯤꯡꯅ ꯌꯦꯡꯉꯒ, ꯎꯇꯪꯒ, ꯎꯇꯪꯒꯅ, ꯏꯃꯥ, ꯅꯪꯅ ꯒꯨꯔꯨ ꯗꯛꯁꯤꯅꯥ ꯀꯠꯀꯦ ꯍꯥꯏꯔꯕꯗꯤ ꯑꯇꯩ ꯑꯃꯠꯇ ꯀꯠꯄ ꯌꯥꯔꯣꯏ꯫ ꯄꯧꯁ ꯅꯤꯡꯊꯧꯒꯤ ꯃꯍꯥꯔꯥꯅꯤꯗꯣ ꯃꯥꯒꯤ ꯉꯛꯇ ꯂꯩꯇꯦꯡꯉꯤꯕ, ꯅꯥꯗ ꯂꯩꯇꯦꯡꯉꯤꯕ ꯂꯤꯛꯊꯥꯡ ꯀꯨꯟꯗꯜ ꯃꯗꯨ ꯏꯐꯝꯗ ꯒꯨꯔꯨ ꯗꯛꯁꯤꯅꯥ ꯑꯣꯏꯅ ꯄꯤꯌꯨ꯫ ꯋꯥꯐꯝꯁꯤ ꯇꯥꯔꯕꯗ, ꯏꯃꯥ, ꯍꯣꯏ, ꯆꯥꯟꯕꯤꯔꯤꯕ ꯀ꯭ꯔꯤꯄꯥꯅꯤ ꯏꯃꯥ, ꯅꯅꯥꯏ ꯂꯥꯏꯕꯛ ꯌꯦꯡꯕ ꯉꯝꯅꯅꯕ ꯍꯣꯠꯅꯖꯩ꯫ ꯂꯥꯏꯕꯛ ꯌꯦꯡꯕ ꯅꯠꯇꯦ, ꯉꯁꯤꯗꯒꯤ 7ꯅꯤ ꯁꯨꯕ ꯅꯨꯃꯤꯠꯀꯤ ꯅꯨꯃꯤꯗꯥꯡ ꯋꯥꯏ ꯃꯇꯝ ꯐꯥꯎꯕꯗ ꯅꯪꯅ ꯃꯗꯨ ꯍꯦꯛ ꯄꯤꯕ ꯉꯝꯗ꯭ꯔꯕ, ꯅꯐꯝꯗ ꯑꯩ ꯂꯦꯞꯅ ꯁꯥꯞ ꯄꯤꯅꯤ꯫ ꯀꯔꯤꯒꯨꯝꯕ ꯅꯪꯅ ꯃꯗꯨꯗ ꯄꯤꯕ ꯉꯝꯃꯦꯗꯅ, ꯅꯐꯝꯗ ꯕꯣꯔ ꯄꯤꯒꯅꯤ꯫ ꯁꯦ, ꯊꯤꯜꯂꯦ꯫ ꯍꯧꯖꯤꯛꯃꯛ ꯉꯁꯤꯗꯒꯤ 7ꯅꯤ ꯁꯨꯕꯒꯤ ꯅꯨꯃꯤꯗꯥꯡ ꯋꯥꯏ ꯃꯇꯝ ꯀꯥꯎꯔꯅꯨ꯫ ꯌꯥꯔꯦ, ꯆꯠꯂꯣ꯫ ꯎꯇꯪꯒ ꯒꯨꯔꯨ ꯁꯥꯟꯗꯤꯄꯟ ꯆꯣꯔꯣꯟ ꯃꯥꯡꯗ ꯀꯣꯛ ꯅꯣꯟꯅ ꯈꯨꯔꯨꯝꯖꯔꯦ ꯒꯨꯔꯨꯗꯦꯕ꯫ ꯅꯅꯥꯏ ꯏꯃꯥꯅ ꯇꯥꯛꯄꯤꯔꯤꯕ ꯒꯨꯔꯨ ꯗꯛꯁꯤꯅꯥꯁꯦ ꯆꯣꯔꯣꯟꯒꯤꯗꯃꯛ ꯀꯠꯄ ꯉꯝꯅꯅꯕ ꯅꯅꯥꯏꯗ ꯀ꯭ꯔꯤꯄꯥ ꯄꯤꯅꯕꯤꯌꯨ꯫ ꯆꯣꯔꯣꯟ ꯈꯨꯔꯨꯝꯖꯔꯤꯌꯦ ꯃꯃꯥ ꯒꯨꯔꯨ꯫ ꯁꯥꯟꯗꯤꯄꯟ ꯒꯨꯔꯨꯅ, ꯏꯕꯨꯡꯉꯣ, ꯏꯄꯥꯒꯤ ꯎꯇꯪꯒ, ꯏꯆꯥꯅ ꯏꯄꯥꯕꯨ ꯇꯁꯦꯡ ꯇꯁꯦꯡꯅ ꯅꯨꯡꯁꯤꯔꯕ ꯊꯥꯖꯔꯕ ꯅꯄꯥꯝꯕꯣꯡꯒꯤ ꯄꯥꯡꯒꯜ ꯂꯦꯞꯅ ꯅꯃꯥꯅ ꯄꯥꯝꯃꯤꯕ ꯗꯥꯟ ꯗꯛꯁꯤꯅꯥꯁꯦ ꯄꯤꯕ ꯉꯝꯖꯔꯣꯀꯣ ꯏꯕꯨꯡꯉꯣ꯫ ꯏꯄꯥꯅ ꯅꯐꯝꯗ ꯁꯦꯡꯅ ꯄꯤꯔꯕꯅꯤ ꯕꯣꯔꯁꯦ꯫ ꯅꯨꯡꯉꯥꯏꯖꯔꯦ ꯒꯨꯔꯨꯗꯦꯕ, ꯑꯗꯨꯗꯤ ꯅꯅꯥꯏ ꯆꯠꯆꯔꯦ ꯍꯥꯏꯗꯅ ꯒꯨꯔꯨ ꯆꯣꯔꯣꯟ ꯀꯣꯛ ꯅꯣꯟꯖꯔꯝꯃꯦ ꯍꯥꯏꯔꯒ ꯄꯟꯕ ꯂꯩꯇꯅ ꯍꯥꯏꯗꯣꯛꯂꯛꯏ꯫ ꯄꯧꯁ ꯃꯍꯥꯔꯥꯅꯤ ꯂꯩꯕ ꯖꯒꯥ ꯌꯧꯅꯅꯕ ꯄꯥꯔ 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 ꯕꯣꯟꯅ ꯎꯄꯕꯣꯟꯅ ꯇꯄꯕꯣꯟꯁꯤꯡ ꯍꯥꯔ ꯀꯥꯅꯣꯟ ꯅꯗꯥ ꯅꯗꯤ ꯑꯔꯤꯅ꯭ꯌ 7ꯅꯤꯒꯤ ꯃꯅꯨꯡꯗ ꯀꯠꯄ ꯉꯝꯍꯧꯗ꯭ꯔꯒꯗꯤ ꯁꯣꯏꯗꯅ ꯑꯚꯤꯁꯥꯞ ꯐꯪꯒꯅꯤ꯫ ꯀꯤꯖꯈ꯭ꯔꯗꯅ ꯃꯥꯁꯤ ꯆꯦꯟꯈꯠꯂꯛ ꯁꯥꯡꯉꯕ ꯂꯝꯕꯤ ꯂꯝꯁꯥꯡ ꯑꯃ ꯆꯦꯜꯂꯛꯑꯕ ꯇꯨꯡ ꯃꯥꯡ ꯑꯗꯨꯗ ꯆꯥꯎꯔꯕ ꯁꯟꯖꯥꯎ ꯑꯃ ꯂꯦꯞ ꯂꯩꯔꯝꯃꯤ꯫ ꯎꯇꯪꯒꯅ ꯍꯦꯛ ꯃꯃꯥꯡꯗꯨ ꯌꯧꯁꯤꯜꯂꯛꯄꯒ ꯁꯟꯖꯥꯎꯁꯤꯅ ꯃꯥꯒꯤ ꯃꯥꯟ ꯃꯊꯤꯁꯤ ꯖꯔ ꯍꯦꯛ ꯐꯥꯏꯊꯕꯅꯤ꯫ ꯎꯇꯪꯒꯗꯣ ꯍꯟꯅ ꯌꯦꯡꯉꯝꯗꯦ꯫ ꯆꯠꯀꯦ ꯂꯥꯡꯕ ꯁꯟꯗꯨꯅ ꯇꯥꯏꯕꯪ ꯃꯤꯔꯣꯟꯗ ꯍꯥ ꯍꯥ ꯍꯥꯏ, "ꯎꯇꯪꯒ, ꯉꯥꯏꯈꯣ꯫" ꯎꯇꯪꯒ ꯆꯞ ꯂꯦꯞꯄꯒ, "ꯑꯩ, ꯀꯔꯤ? ꯑꯩ, ꯑꯩꯅ ꯐꯥꯏꯊꯔꯤꯕ ꯃꯥꯟꯁꯦ ꯁꯤ ꯆꯥꯎ꯫" "ꯑꯦ, ꯀꯔꯤ? ꯑꯦꯔꯥ, ꯊꯑꯣꯏ ꯎꯁꯤꯠꯇꯕ ꯆꯥꯔꯗꯅ ꯅꯪ ꯃꯥꯟꯁꯤ ꯑꯩꯉꯣꯟꯗ ꯆꯥꯎ꯫ ꯑꯦ, ꯇꯨ ꯇꯥꯏꯅꯦ, ꯇꯨ!" ꯆꯠꯀꯦ ꯂꯥꯡꯕꯗ ꯁꯟꯗꯨꯅ ꯑꯃꯨꯛꯀꯁꯨ ꯍꯟꯅ, "ꯑꯩꯅ ꯆꯥꯎ ꯍꯥꯏꯔꯤꯕꯁꯦ, ꯅꯪ ꯑꯣꯖꯥ ꯁꯟꯗꯤꯄꯟꯗꯣ ꯑꯩ ꯃꯥꯟꯁꯦ ꯌꯥꯝ ꯇꯣꯏ ꯆꯥꯕꯅꯤꯅꯦꯍꯦ꯫ ꯅꯪ ꯑꯣꯖꯥꯅ ꯆꯥ ꯄꯣꯠꯇꯨ ꯅꯪ ꯆꯥꯔꯣꯏ ꯍꯥꯏꯕ꯭ꯔꯣ?" "ꯍꯥ? ꯑꯩ ꯑꯣꯖꯥ ꯌꯥꯝ ꯆꯥꯏꯌꯦꯕ? ꯅꯪ ꯑꯣꯖꯥꯅꯤꯅꯦ ꯁꯤ ꯌꯥꯝ ꯀꯟꯅ ꯂꯧꯈꯠꯂꯤꯕꯁꯦ꯫" ꯑꯣ, ꯑꯩ ꯑꯣꯖꯥꯅ ꯆꯥꯔꯕꯗꯤ ꯇꯁꯦꯡꯅ ꯆꯥꯗꯤ ꯆꯥꯏꯀꯣ꯫ ꯏꯍꯦ, ꯊꯥꯖꯗ꯭ꯔꯦ, ꯅꯪ ꯑꯣꯖꯥ ꯍꯪꯉꯣ꯫ ꯄꯥꯎ, ꯅꯪ ꯑꯣꯖꯥꯅ ꯆꯥꯕꯗꯨꯕꯨꯅꯤ꯫ ꯅꯪꯁꯨ ꯆꯥꯅꯤꯡꯉꯕꯗꯤ ꯆꯥꯎ ꯍꯥꯏ ꯋꯥꯅꯤ, ꯆꯥꯅꯤꯡꯗ꯭ꯔꯒ ꯇꯣꯛꯆꯔꯦꯗꯅ꯫ ꯚꯥꯂꯣ, ꯑꯩ ꯑꯣꯖꯥꯅ ꯆꯥꯏ ꯍꯥꯏꯔꯗꯤ ꯑꯩ ꯂꯧꯈꯠꯂꯅꯤ ꯍꯥꯏꯅ ꯆꯪꯁꯤꯜꯂꯛꯇꯅ ꯁꯟꯖꯥꯎꯗꯨꯒꯤ ꯃꯥꯟꯗꯨ ꯀꯣꯛ ꯀꯣꯛꯅ ꯐꯨꯗ꯭ꯔꯨꯁ, ꯐꯨꯗ꯭ꯔꯨꯁ, ꯐꯨꯗ꯭ꯔꯨꯁ ꯆꯤꯡꯈꯠꯇꯅ ꯂꯧꯈꯠꯄꯅꯤ꯫ ꯆꯥꯕ ꯂꯣꯏꯔꯦ, ꯀꯣꯛ ꯀꯣꯛ ꯀꯣꯛꯅ꯫ ꯍꯣ, ꯑꯗꯨꯅꯤꯗ꯫ ꯅꯪ ꯑꯣꯖꯥꯅ ꯆꯥ ꯄꯣꯠꯄꯨ ꯆꯥꯗꯕ ꯍꯧꯅꯕ꯭ꯔꯣ? ꯌꯥꯔꯦ, ꯑꯗꯨꯗꯤ ꯆꯠꯈꯤꯕ ꯌꯥꯔꯦꯀꯣ꯫ ꯑꯦ, ꯌꯥꯔꯦ, ꯆꯥꯔꯗꯤ ꯌꯧꯔꯣ꯫ ꯐꯅꯤ, ꯆꯠꯆꯔꯦ ꯍꯥꯏꯔꯝꯃꯒ ꯆꯥꯠ ꯂꯦꯞꯄ ꯂꯩꯇꯅ ꯌꯪ, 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 ꯌꯪ ꯆꯦꯟꯈꯠꯂꯛꯄ꯫ ꯅꯨꯃꯤꯠ 5ꯅꯤ ꯁꯨꯕ ꯅꯨꯃꯤꯗꯥꯡ ꯋꯥꯏꯒꯤ ꯃꯇꯝꯗ ꯊꯨꯡꯉꯦ ꯄꯧꯁꯗꯦꯁ꯫ ꯊꯣꯉꯥꯛꯄꯒꯤ ꯑꯌꯥꯕ ꯂꯧꯔꯒ ꯆꯪꯁꯤꯟꯖꯔꯛꯇꯅ ꯅꯤꯡꯊꯧꯒꯤ ꯃꯥꯡ, "ꯅꯃꯣ ꯅꯃꯣ ꯔꯥꯖꯥ, ꯅꯅꯥꯏ ꯂꯥꯛꯆꯩ, ꯆꯣꯔꯣꯡ ꯈꯨꯔꯨꯝꯖꯔꯤ꯫" "ꯑꯣ, ꯂꯦꯡꯕꯤꯔꯛꯏꯕ ꯅꯅꯥꯏ ꯕ꯭ꯔꯥꯍꯃꯣꯟ ꯅꯥꯝ ꯎꯇꯪꯒ ꯒꯨꯔꯨ ꯁꯟꯗꯤꯄꯟ ꯃꯐꯝꯗ ꯒꯨꯔꯨ ꯏꯍꯩ ꯇꯝꯖꯕ, ꯒꯨꯔꯨ ꯗꯛꯁꯤꯅꯥ ꯄꯤꯔꯣ ꯍꯥꯏꯅ ꯇꯥꯛꯄꯤꯔꯛꯑꯦ꯫ ꯅꯅꯥꯏ ꯂꯥꯏꯔꯕ ꯕ꯭ꯔꯥꯍꯃꯣꯟ ꯗꯛꯁꯤꯅꯥꯗꯣ ꯀꯠꯆꯅꯕ ꯂꯩꯇꯕ꯫ ꯀꯔꯤ ꯑꯣꯏꯅ ꯀꯠꯆꯧꯒꯦ ꯍꯪꯒꯠꯆꯕ ꯃꯇꯝꯗ ꯑꯇꯩ ꯄꯨꯝꯅꯃꯛ ꯄꯥꯝꯗꯦ꯫ ꯂꯩꯕꯥꯛꯁꯤꯒꯤ ꯃꯍꯥꯔꯥꯅꯤ ꯏꯕꯦꯝꯃꯒꯤ ꯀꯨꯟꯗꯜ, ꯅꯥꯞꯄꯗ ꯂꯩꯇꯦꯡꯉꯤꯕ ꯅꯥꯏꯟ, ꯉꯛꯇ ꯂꯩꯇꯦꯡꯉꯤꯕ ꯂꯤꯛꯐꯥꯡ, ꯃꯗꯨ ꯄꯤꯌꯨ ꯍꯥꯏꯗꯅ ꯇꯥꯛꯄꯤꯔꯛꯄꯗꯒꯤ ꯅꯅꯥꯏ ꯒꯨꯔꯨ ꯗꯛꯁꯤꯅꯥꯒꯤꯗꯃꯛ ꯃꯗꯨꯃꯇꯪ ꯗꯥꯜ ꯑꯣꯏꯅ ꯄꯤꯅꯕꯤꯌꯨ, ꯅꯤꯖꯔꯨꯒꯦ, ꯅꯅꯥꯏ ꯂꯥꯛꯆꯔꯤꯌꯦ ꯔꯥꯖꯥ꯫" ꯋꯥꯐꯝꯁꯦ ꯇꯥꯔꯕꯗ ꯅꯤꯡꯊꯧꯅ, "ꯑꯣ, ꯑꯗꯨꯗꯤ ꯕ꯭ꯔꯥꯍꯃꯣꯟ, ꯑꯩꯒꯤ ꯃꯍꯥꯔꯥꯅꯤꯗ ꯍꯪꯉꯣꯗꯅ ꯑꯗꯨꯗꯤ꯫ ꯑꯩꯅ ꯉꯝꯗꯦꯍꯦ, ꯃꯥꯏ ꯃꯄꯣꯠ ꯑꯣꯏꯔꯕꯅꯤꯁꯦ, ꯅꯕꯦꯝꯃꯗ ꯍꯪꯉꯨ꯫" ꯋꯥꯐꯝꯗꯣ ꯍꯦꯛ ꯇꯥꯕꯒ ꯃꯍꯥꯔꯥꯅꯤ ꯂꯤꯛꯈ꯭ꯔꯕꯤꯅꯤ꯫ ꯀꯅꯥꯝꯇꯗ ꯅꯣꯡꯇ ꯀꯔꯤꯒꯨꯝꯕ ꯗꯥꯟꯒꯤ ꯋꯥꯈꯜ ꯂꯩꯇꯕꯤꯅꯤ꯫ ꯑꯗꯨꯕꯨ ꯈꯪꯍꯧꯗꯅ ꯎꯇꯪꯒꯒꯤ ꯋꯥꯍꯩꯗꯨ ꯇꯥꯔꯕꯗ ꯀꯔꯝꯅꯣ ꯃꯇꯣꯝꯇ ꯄꯪꯄꯦꯟ ꯃꯄꯦꯟꯈꯤꯕꯒꯤ ꯃꯇꯧꯒꯨꯝ, "ꯑꯣ, ꯑꯣ, ꯑꯣ, ꯕ꯭ꯔꯥꯍꯃꯣꯟ, ꯁꯠ ꯁꯠ ꯁꯠ, ꯒꯨꯔꯨ ꯗꯛꯁꯤꯅꯥꯒꯤꯗꯃꯛ ꯑꯣꯏꯔꯒꯗꯤ ꯂꯥꯎ ꯂꯧꯔꯔꯣꯏꯗꯅ ꯃꯥꯒꯤ ꯅꯥꯞꯄꯒꯤ ꯀꯨꯟꯗꯜ ꯅꯥꯏꯟꯗꯨ ꯂꯧꯊꯣꯛꯂꯛꯑꯦ, ꯉꯛꯇꯒꯤ ꯂꯤꯛꯊꯥꯡꯗꯨ ꯂꯧꯊꯣꯛꯂꯛꯇꯅ ꯁꯠ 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 ꯒꯨꯔꯨ ꯗꯛꯁꯤꯅꯥꯒꯤꯗꯃꯛ ꯂꯧꯔꯔꯣ ꯂꯥꯎ ꯄꯤꯔꯛꯏ꯫ ꯏꯀꯣꯝ ꯀꯣꯝ꯫ ꯅꯨꯡꯉꯥꯏꯖꯔꯦ ꯎꯇꯪꯒ꯫ ꯈꯨꯔꯨꯝꯖꯔꯦ ꯃꯍꯥꯔꯥꯅꯤ ꯆꯣꯔꯣꯟꯗ, ꯅꯤꯡꯊꯧ ꯆꯣꯔꯣꯟ ꯀꯣꯛ ꯅꯣꯟꯖꯔꯦ꯫ ꯍꯣ ꯕ꯭ꯔꯥꯍꯃꯣꯟ, ꯂꯦꯞꯅ ꯒꯨꯔꯨ ꯗꯛꯁꯤꯅꯥꯗꯣ ꯀꯠꯄꯤꯔꯨꯔꯣ꯫ ꯃꯪꯒꯣꯜ ꯑꯣꯏꯕꯤꯌꯨ꯫ ꯑꯗꯨꯗꯤ ꯅꯅꯥꯏ ꯆꯠꯆꯔꯦ ꯍꯥꯏꯗꯅ ꯅꯤꯡꯊꯧ ꯔꯥꯅꯤ ꯀꯣꯛ ꯅꯣꯟꯖꯔꯝꯃꯒ ꯄꯨꯅꯔꯄꯤ ꯄꯟꯕ ꯂꯩꯇꯅ ꯑꯃꯨꯛ ꯍꯟꯅ ꯆꯦꯜꯂꯛꯏ꯫ ꯃꯥꯅ ꯂꯥꯛꯄ ꯃꯇꯝꯗ ꯅꯨꯃꯤꯠ 5ꯅꯤꯗꯅꯤ ꯊꯨꯡꯉꯤꯕꯗꯣ꯫ ꯑꯃꯨꯛ ꯁꯤꯗꯒꯤ ꯍꯟꯈꯤꯕ ꯃꯇꯝꯗ 5ꯅꯤ ꯑꯃꯒ ꯆꯪꯉꯕꯗꯤ ꯃꯥꯏ 7ꯅꯤꯗꯨꯗ ꯅꯪꯉꯣꯏꯗꯧꯔꯤꯌꯦ ꯀꯠꯄꯁꯦ꯫ ꯑꯗꯨꯅ ꯃꯥꯁꯤ ꯅꯪꯍꯧꯔꯔꯣꯏ ꯍꯥꯏꯗꯅ ꯑꯃꯨꯛꯀ ꯍꯟꯅ ꯑꯍꯤꯡ ꯁꯨꯛ ꯂꯦꯞ ꯂꯦꯞꯇꯅ, ꯁꯨꯛꯇꯨꯝ ꯇꯨꯝꯗꯅ, ꯆꯥꯗꯅ ꯊꯛꯇꯅ ꯌꯪ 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 ꯆꯦꯜꯂꯛꯄꯅꯤ꯫ ꯑꯍꯤꯡꯗꯨꯃ ꯂꯦꯞꯄ ꯂꯩꯇꯅ ꯆꯦꯜꯂꯛꯄ, ꯃꯊꯪꯒꯤ ꯅꯣꯡꯉꯥꯜꯂꯛꯄ, ꯅꯨꯃꯤꯠ ꯌꯨꯡꯕ ꯄꯨꯡꯐꯝ ꯌꯧꯔꯛꯄꯗ ꯃꯁꯥꯁꯤ ꯋꯥꯕꯒ ꯆꯈꯝꯅꯈꯤꯕꯒ, ꯅꯨꯡꯁꯥꯒꯤ ꯃꯩꯁꯥꯅ ꯑꯣꯂꯥꯡꯉꯛꯄꯒ ꯑꯩ ꯑꯃꯨꯛꯇꯗꯤ ꯃꯥꯡꯗ ꯂꯩꯔꯤꯕ ꯇꯤꯔꯊꯁꯤꯗ ꯑꯁꯅꯥꯟ ꯑꯣꯏꯔꯒ ꯑꯩ ꯆꯠꯀꯦ ꯈꯜꯂꯛꯑꯗꯅ ꯃꯥꯁꯤ ꯇꯤꯔꯊꯗꯨꯗ ꯑꯁꯅꯥꯟ ꯑꯣꯏꯒꯦꯅ ꯂꯥꯡꯕ ꯃꯇꯧꯁꯤ ꯀꯅꯥꯅ ꯎꯏ? ꯇꯩꯈ꯭ꯌꯣꯛ ꯍꯥꯏꯅ ꯀꯧꯔꯕ ꯃꯍꯨ ꯀꯜꯂꯕ ꯂꯤꯟꯗꯣ ꯃꯗꯨꯅ ꯎꯔꯦ꯫ ꯃꯥꯏ ꯃꯈꯨꯠꯇꯨꯗ ꯁꯅꯥ ꯃꯅꯤ ꯃꯨꯛꯇꯥ ꯌꯥꯎꯔꯒ ꯂꯥꯛꯏꯕꯗꯣ꯫ ꯃꯗꯨ ꯃꯉꯣꯟꯗꯒꯤ ꯃꯨꯜꯂꯨꯕ ꯂꯧꯔꯨꯕꯗꯤ ꯌꯥꯔꯔꯣꯏ, ꯀꯝꯗꯧꯗꯒꯦ ꯍꯥꯏꯅ ꯃꯇꯨꯡꯗꯨꯗ ꯂꯥꯞꯇꯛꯅ ꯁꯨꯝ ꯏꯟꯅꯔꯒ ꯉꯁꯥꯏꯈꯩ ꯁꯨꯝ ꯂꯥꯛꯏ ꯋꯥ ꯑꯣꯏꯔꯦ꯫ ꯃꯥꯅ ꯏꯔꯨꯖꯒꯦꯒꯤ ꯃꯐꯤ ꯃꯔꯣꯟ ꯂꯧꯊꯣꯛꯂꯒ ꯁꯅꯥ ꯃꯅꯤ ꯃꯨꯛꯇꯥꯗꯨ ꯌꯣꯝꯃꯒ ꯐꯤꯗꯨꯅ ꯊꯅꯝꯃꯒ ꯏꯔꯣꯟꯅꯨꯡꯗ ꯀꯨꯝꯃꯒ ꯑꯁꯅꯥꯟ ꯑꯣꯏꯈꯤꯕꯒꯤ ꯇꯥꯟ ꯑꯁꯦꯡꯕꯁꯤꯗ ꯂꯧꯍꯧꯔꯒꯦ ꯍꯥꯏꯗꯅ ꯇꯩꯈ꯭ꯌꯣꯛꯁꯤ ꯁꯥꯠꯇ ꯂꯩꯁꯤꯜꯂꯛꯇꯅ ꯃꯥꯒꯤ ꯐꯤꯌꯣꯝꯗꯨ ꯍꯥꯏꯗꯣꯛꯑꯒ ꯁꯅꯥ ꯃꯅꯤ ꯃꯨꯛꯇꯥꯗꯨ ꯊꯛ ꯄꯨꯔꯒ ꯆꯦꯟꯈꯤꯕꯅꯤ꯫ ꯏꯔꯣꯟꯅꯨꯡꯗꯨꯗꯒꯤ ꯂꯨꯞꯄꯨꯔꯒ ꯐꯥꯎꯒꯠꯂꯛꯄ ꯃꯇꯝ ꯃꯥꯒꯤ ꯀꯨꯟꯗꯜ ꯂꯤꯛꯐꯥꯡ ꯄꯨꯔꯒ ꯆꯦꯟꯈꯤꯕꯗꯨ ꯄꯨꯝꯅꯃꯛ ꯍꯦꯛ ꯎꯍꯧꯔꯦ꯫ ꯍꯥꯏ, ꯍꯥꯏ, ꯉꯥꯏꯈꯣ, ꯉꯥꯏꯈꯣ, ꯉꯥꯏꯈꯣ ꯁꯤꯅꯤ꯫ ꯃꯥ ꯏꯔꯣꯟꯅꯨꯡꯗꯨꯗꯒꯤ ꯆꯣꯡꯈꯠꯂꯒ ꯇꯥꯟꯅꯔꯤꯕꯁꯤ꯫ ꯆꯦꯟꯈ꯭ꯔꯦ꯫ ꯁꯤꯗꯒꯤ ꯃꯥꯒꯤ ꯃꯐꯤꯗꯨ ꯊꯛ ꯄꯥꯏꯈꯠꯂꯒ ꯇꯥꯟꯅꯔꯛꯄꯅꯤ꯫ ꯌꯪ ꯌꯪ ꯂꯦꯞꯄ ꯂꯩꯇꯅ ꯇꯥꯟꯅꯔꯛꯄ, ꯆꯦꯟꯕ ꯌꯥꯕ ꯈꯔ ꯆꯦꯜꯂꯨꯔꯒ ꯈꯨꯕꯤ ꯃꯔꯨꯝꯗꯃꯛ ꯆꯥꯎꯕ ꯂꯩꯕꯥꯛ ꯑꯍꯣꯕ ꯑꯃꯗ ꯆꯠ ꯆꯪꯈꯤꯕꯅꯤ ꯃꯇꯩꯀꯣꯛꯁꯦ꯫ ꯃꯇꯧꯗꯨ ꯎꯔꯕꯗ ꯎꯄꯥꯏ ꯂꯩꯇ꯭ꯔꯕ ꯎꯇꯪꯒꯁꯤ ꯃꯥꯒꯤ ꯈꯨꯕꯤ ꯃꯈꯨꯟꯃꯨꯛ ꯆꯥꯎꯕ ꯂꯝꯕꯤ ꯑꯗꯣ ꯃꯈꯨꯠꯇꯨꯅ ꯍꯣꯠꯂꯒ ꯀꯞꯄꯤ꯫ ꯆꯪꯕ ꯌꯥꯕ ꯎꯄꯥꯏꯁꯨ ꯂꯩꯇ꯭ꯔꯕ꯫ ꯁꯣꯝꯗꯗꯤ ꯒꯨꯔꯨ ꯗꯛꯁꯤꯅꯥꯗꯣ ꯂꯤꯠꯈꯤꯗꯧꯔꯤ꯫ ꯎꯄꯥꯏ ꯂꯩꯇ꯭ꯔꯦ, ꯑꯩ ꯂꯦꯞꯅ ꯁꯥ ꯐꯪꯕ ꯇꯥꯔꯦꯗꯀꯣ, ꯍꯥ ꯀ꯭ꯔꯤꯁꯅ꯫ ꯀꯔꯝꯅꯣ ꯍꯥꯏꯗꯅ ꯑꯉꯥꯡꯒꯤ ꯑꯋꯥꯕ ꯃꯇꯧꯁꯦ ꯀꯅꯥꯅ ꯎꯔꯦ? ꯗꯦꯕ ꯄꯨꯔꯟꯗꯔ ꯏꯟꯗ꯭ꯔ ꯔꯥꯖ ꯆꯨꯔꯥꯔꯦꯟꯅ ꯎꯔꯗꯅ ꯈꯨꯗꯛꯇ ꯕꯖ꯭ꯔ ꯂꯥꯛꯅ ꯂꯪꯊꯔꯛꯇꯅ ꯃꯥꯒꯤ ꯈꯨꯕꯤ ꯃꯔꯨꯝꯗꯃꯛ ꯆꯥꯎꯕ ꯑꯍꯣꯕ ꯃꯈꯨꯟꯁꯤ ꯌꯥꯟꯈꯥꯏꯔꯒ ꯆꯥꯎꯔꯕ ꯁꯨꯔꯨꯡꯒꯤ ꯂꯝꯕꯤ ꯁꯦꯝꯕꯤꯈ꯭ꯔꯦ꯫ ꯁꯛꯇꯝꯗꯨ ꯎꯕꯗ, ꯑꯣ, ꯆꯦꯜꯂꯛꯏ ꯁꯨꯔꯨꯡꯒꯤ ꯂꯝꯕꯤꯁꯤꯗ꯫ ꯌꯪ, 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 ꯌꯪ ꯆꯦꯜꯂꯛꯄ, ꯆꯦꯟꯕ ꯌꯥꯕ ꯆꯦꯜꯂꯕ ꯇꯨꯡꯁꯤꯗ ꯆꯥꯎꯔꯕ ꯁꯪꯁꯥꯔ ꯑꯃ ꯂꯩꯔꯝꯃꯤ꯫ ꯄꯇꯥꯜꯒꯤ ꯖꯒꯥꯗꯨ ꯌꯧꯔꯛꯑꯕ ꯃꯇꯝꯗ ꯃꯥꯅ ꯃꯥꯏꯀꯩ ꯃꯔꯤ ꯎꯔꯨꯔꯨꯔꯨ ꯂꯩꯅ ꯂꯩꯅ ꯆꯦꯜꯂꯛꯄꯗ ꯃꯥꯏꯀꯩ ꯃꯐꯝ ꯈꯪꯗ꯭ꯔꯦ, ꯀꯉꯥꯎꯅꯅ ꯆꯥꯎ ꯆꯥꯎꯈ꯭ꯔꯕ ꯀꯗꯥꯏꯗꯅꯣ ꯑꯩꯅ ꯇꯩꯈꯣꯛꯄꯨ ꯊꯤꯔꯨꯗꯧꯕ꯫ ꯑꯉꯛꯄꯒ ꯂꯣꯏꯅꯅ ꯑꯉꯥꯡꯅ ꯀꯞꯅ ꯃꯤꯄꯥꯏꯅ ꯆꯦꯟꯕ ꯃꯇꯧꯗꯣ ꯃꯗꯩꯗ ꯃꯥꯡ ꯑꯗꯨꯗ ꯆꯥꯎꯔꯕ ꯁꯒꯣꯜ ꯑꯃ ꯂꯦꯞ ꯂꯩꯔꯝꯃꯤ꯫ ꯁꯒꯣꯜꯗꯨꯒꯤ ꯃꯥꯡ ꯍꯦꯛ ꯌꯧꯔꯛꯄꯗ ꯁꯒꯣꯜꯗꯨꯅ, "ꯑꯉꯥꯡ, ꯉꯥꯏꯈꯣ", ꯆꯞ ꯂꯦꯞꯄꯤ꯫ ꯁꯒꯣꯜꯗꯨꯒꯤ ꯃꯌꯥꯗꯨꯗ ꯃꯩꯁꯤ ꯄ꯭ꯔꯦ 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 ꯉꯔꯪ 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 ꯆꯥꯛꯏ꯫ ꯑꯉꯥꯡꯁꯤ ꯁꯒꯣꯜꯗꯨꯅ "ꯉꯥꯏꯈꯣ" ꯋꯥꯗꯨ ꯍꯦꯛ ꯍꯥꯏꯔꯛꯄꯗ ꯃꯌꯥꯗ ꯃꯩ ꯄ꯭ꯔꯂꯣꯏ ꯆꯥꯛꯄꯗꯨ ꯎꯕꯗ ꯄꯨꯡꯉꯛ ꯉꯛꯏ꯫ "ꯅꯪ ꯀꯅꯥꯅꯣ?" ꯁꯒꯣꯜꯗꯨꯅ ꯍꯥꯏ, "ꯑꯉꯥꯡ, ꯅꯪꯅ ꯋꯥꯔꯤꯕꯗꯣ ꯋꯥꯔꯅꯨ, ꯋꯥꯕꯒꯤ ꯃꯍꯨꯠꯇ ꯁꯦ ꯑꯩꯒꯤ ꯍꯛꯆꯥꯡꯁꯤꯗ ꯀꯥꯝꯃꯔꯣ ꯂꯥꯎ꯫ ꯅꯪꯒꯤ ꯁꯣꯔꯗꯨꯅ ꯑꯩꯒꯤ ꯍꯛꯆꯥꯡꯁꯤꯗ ꯀꯥꯝꯃꯣ꯫ ꯃꯇꯝꯗꯨꯗ ꯅꯪꯒꯤ ꯑꯋꯥꯕꯗꯨ ꯁꯣꯏꯗꯅ ꯀꯣꯛꯀꯅꯤꯍꯦ꯫ ꯂꯥꯎ, ꯆꯪꯁꯤꯜꯂꯛꯑꯣ, ꯀꯥꯝꯃꯨ ꯅꯪꯒꯤ ꯁꯣꯔꯗꯨꯅ꯫" ꯑꯉꯥꯡꯗꯣ ꯁꯒꯣꯜꯗꯨꯒꯤ ꯋꯥꯗꯨ ꯇꯥꯔꯕꯗ ꯆꯪꯁꯤꯜꯂꯒ ꯃꯥꯏ ꯍꯛꯆꯥꯡꯗꯨꯗ ꯚꯨ, ꯚꯨ, ꯚꯨ ꯀꯥꯝꯕꯅꯤ꯫ ꯀꯥꯝꯃꯛꯏꯕ ꯑꯉꯥꯡꯒꯤ ꯁꯣꯔꯗꯣ ꯃꯗꯨꯅ ꯁꯒꯣꯜꯒꯤ ꯃꯌꯥꯗ ꯃꯩꯕꯨꯜ ꯍꯧꯅ ꯆꯥꯛꯄꯗꯣ, ꯃꯩꯕꯨꯟ ꯇꯣꯛꯑꯒ ꯃꯩꯈꯨꯁꯤ ꯑꯀꯤꯕ ꯐꯪꯅ ꯚꯨ ꯀꯥꯝꯃꯛꯄꯅꯤ꯫ ꯃꯩꯈꯨ ꯃꯌꯥꯝꯁꯤꯅ ꯄ꯭ꯔꯂꯣꯏ ꯄꯥꯏꯊꯣꯛꯂꯛꯇꯅ ꯄꯥꯇꯥꯜ ꯂꯣꯛꯁꯤ ꯃꯩꯈꯨꯅ ꯄꯨꯡꯃꯝ ꯃꯝꯈꯤꯕꯅꯤ꯫ ꯃꯩꯈꯨꯅ ꯄꯨꯡꯃꯝ ꯃꯝꯃꯦ, ꯍꯥꯍꯥꯀꯥꯔ ꯂꯥꯎꯅꯔꯦ, ꯂꯩꯔꯝꯃꯤꯕ ꯖꯤꯕ ꯖꯟꯇꯨ ꯄꯨꯝꯅꯃꯛ ꯃꯥꯡꯉꯦ, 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 ꯌꯥ! ꯃꯇꯧꯁꯤꯗ ꯀꯅꯥꯅꯣ ꯀꯝꯗꯧꯅ ꯑꯣꯏꯔꯛꯄꯅꯣ ꯍꯥꯏꯅ ꯂꯥꯏ ꯃꯌꯥꯝ, ꯚꯥꯁꯨꯀꯤ ꯑꯅꯟꯇ ꯂꯩꯔꯤꯕ ꯂꯤꯟ ꯃꯌꯥꯝ ꯄꯨꯝꯅꯃꯛꯁꯤꯡ ꯑꯗꯨ ꯋꯥ ꯇꯥꯅꯔꯛꯄ ꯃꯇꯝꯗ ꯍꯥꯏ, ꯉꯁꯤꯁꯦ ꯀꯗꯥꯏꯗꯒꯤꯅꯣ ꯈꯪꯗꯕ ꯑꯉꯥꯡ ꯑꯃ ꯂꯥꯛꯑꯒ ꯃꯆꯤꯟꯗꯨꯅ ꯁꯒꯣꯜ ꯑꯃꯗ ꯀꯥꯝꯃꯛꯄ ꯃꯇꯝꯗꯅꯤ ꯑꯣꯏꯔꯛꯏꯕ ꯃꯇꯧꯁꯤ꯫ ꯍꯥ, ꯑꯗꯨꯗꯤ ꯀꯔꯤ ꯋꯥꯍꯧꯗꯒꯤ ꯀꯟꯅ ꯀꯟꯅ ꯑꯅꯟꯇꯅꯆꯤꯡꯕ ꯅꯥꯒꯔꯥꯖ ꯄꯨꯝꯅꯃꯛ ꯙ꯭ꯌꯥꯟ ꯖꯣꯒꯗ ꯈꯪꯕ ꯉꯝꯃꯤ꯫ ꯌꯦꯡꯉꯛꯄ ꯃꯇꯝꯗ ꯇꯩꯈ꯭ꯌꯣꯛ ꯍꯥꯏꯅ ꯀꯧꯕ ꯂꯤꯟ ꯑꯗꯨꯅ ꯃꯅꯤ ꯍꯨꯔꯥꯜꯂꯒ ꯂꯥꯛꯄꯗꯒꯤ ꯑꯉꯥꯡꯗꯨꯅ ꯃꯅꯤ ꯊꯤꯔꯛꯄꯅꯦ꯫ ꯁꯤ ꯎꯔꯗꯅ ꯃꯌꯥꯝꯅ, "ꯍꯩ, ꯇꯩꯈꯣꯛ ꯐꯥꯎ! ꯊꯤꯌꯨ, ꯇꯩꯈꯣꯛ!" ꯃꯌꯥꯝ ꯎꯔꯨꯔꯨ ꯀꯥꯔꯦ, ꯇꯩꯈꯣꯛ, ꯇꯩꯈꯣꯛ ꯀꯍꯥ! ꯇꯩꯈꯣꯛ ꯊꯤꯔꯛꯄꯗ ꯃꯌꯥꯝ ꯆꯪ ꯊꯤꯔꯛꯑꯕꯅꯤ, ꯇꯩꯈꯣꯛꯇꯨ ꯆꯦꯟꯐꯝ ꯂꯩꯇ꯭ꯔꯦ, ꯐꯥꯔꯦꯅꯦ꯫ "ꯍꯩ, ꯀꯔꯤꯒꯤꯅꯣ ꯅꯪꯅ ꯃꯤ ꯁꯅꯥ ꯍꯨꯔꯥꯜꯂꯤꯗꯤ? ꯍꯧꯖꯤꯛꯃꯛ ꯄꯤꯈꯣ!" ꯇꯩꯈꯣꯛꯇꯣ ꯄꯥꯈꯠꯂꯛꯑꯗꯅ, "ꯑꯩ ꯃꯪꯉ ꯆꯠꯂꯒ ꯄꯤꯔꯨꯕꯗꯤ ꯑꯩ ꯉꯝꯖꯔꯔꯣꯏ, ꯃꯌꯥꯝꯅ ꯄꯤꯕꯤꯔꯣꯏꯅ" ꯊꯅꯝꯃ ꯆꯦꯟꯈ꯭ꯔꯦꯅꯦ꯫ ꯁꯤꯗꯒꯤꯗꯤ ꯂꯤꯟ ꯃꯌꯥꯝꯗꯣ ꯂꯥꯛꯇꯅ, "ꯉꯥꯏꯈꯣ, ꯉꯥꯏꯈꯣ, ꯅꯪꯅ ꯀꯥꯝꯃꯤꯕꯁꯦ ꯇꯣ, ꯅꯪꯒꯤ ꯀꯥꯝꯃꯛꯄꯒꯤ ꯁꯣꯔꯗ ꯂꯩꯄꯥꯛꯁꯦ ꯈꯥꯡꯕ ꯉꯝꯗ꯭ꯔꯦ, ꯁꯦ ꯅꯪꯒꯤ ꯁꯅꯥꯁꯦ, ꯁꯦ ꯅꯐꯝꯗ ꯄꯤꯔꯕꯅꯤ꯫ ꯄꯨꯝꯅꯃꯛꯁꯦ ꯇꯩꯈ꯭ꯌꯣꯛ ꯍꯥꯏꯅ ꯀꯧꯕ ꯂꯤꯟꯗꯣ ꯃꯥꯅ ꯊꯣꯛꯍꯜꯂꯝꯕ ꯀꯔꯃꯃꯛꯇꯅꯤ, ꯃꯥꯗꯤ ꯆꯦꯟꯈ꯭ꯔꯦ꯫ ꯁꯦ ꯅꯪꯒꯤ ꯁꯅꯥꯁꯦ ꯐꯪꯉꯗꯤ ꯅꯪ ꯑꯁꯥꯎꯕꯗꯨ ꯅꯦꯝꯃꯣ꯫" ꯃꯌꯥꯝꯗꯨꯅ ꯍꯥꯏꯔꯕꯗꯒꯤ ꯃꯥ ꯀꯥꯝꯃꯝꯕꯗꯨ ꯂꯦꯞꯄꯦ꯫ ꯁꯤꯗꯒꯤ ꯃꯥꯒꯤ ꯁꯅꯥꯗꯨ ꯂꯧꯈꯠꯆꯔꯦ, ꯄꯥꯏꯈꯠꯂꯦ꯫ ꯇꯥꯏꯅꯔꯛꯄꯗ ꯁꯒꯣꯜ ꯌꯦꯡꯉꯒ, "ꯍꯦ ꯁꯒꯣꯜ, ꯅꯪꯅ ꯑꯩꯕꯨ ꯆꯥꯎꯅ ꯃꯇꯦꯡ ꯄꯥꯡꯕꯤꯕꯒꯤꯗꯃꯛ ꯅꯐꯝꯗ ꯅꯅꯥꯏꯅ ꯀꯣꯛ ꯅꯣꯟꯅ ꯈꯨꯔꯨꯝꯖꯔꯤꯌꯦ" ꯍꯥꯏꯗꯅ ꯀꯣꯛ ꯅꯣꯟꯖꯔꯝꯃꯦ꯫ ꯁꯤꯗꯒꯤ ꯁꯒꯣꯜꯗꯨꯅꯁꯨ "ꯃꯪꯒꯣꯜ ꯑꯣꯏꯔꯣ" ꯍꯥꯏꯗꯅ ꯑꯁꯤꯔꯕꯥꯗ ꯄꯤ꯫ ꯁꯨꯝꯗꯧꯗꯅ ꯑꯉꯥꯡꯁꯦ ꯆꯠꯂꯒꯦ ꯂꯥꯡꯉꯛꯄꯗ ꯁꯒꯣꯜꯗꯨꯅ ꯎꯏꯌꯦ꯫ ꯃꯥꯅ ꯆꯠꯀꯗꯧꯔꯤꯕ ꯃꯇꯝ ꯍꯌꯦꯡ ꯅꯨꯃꯤꯗꯥꯡ ꯋꯥꯏꯔꯝꯅꯤ ꯃꯥꯅ ꯀꯠꯀꯗꯧꯔꯤꯕꯗꯤ ꯇꯔꯦꯠꯅꯤ ꯁꯨꯕꯒꯤ꯫ ꯃꯥꯅ ꯃꯈꯣꯡ ꯆꯠꯂꯗꯤ ꯅꯪꯉꯔꯣꯏ ꯈꯪꯉꯗꯅ, "ꯑꯉꯥꯡ, ꯉꯥꯏꯈꯣ, ꯅꯪ ꯆꯠꯂꯩꯅꯨ꯫ ꯀꯔꯤꯒꯤ? ꯍꯩ, ꯀꯥꯈꯠꯂꯣ ꯑꯩꯒꯤ ꯂꯝꯖꯥꯡꯗ꯫ ꯅꯪꯒꯤ ꯗꯛꯁꯤꯅꯥꯗꯣ ꯅꯪ ꯀꯠꯄ ꯅꯪꯉꯔꯣꯏ, ꯃꯇꯝꯁꯦ ꯌꯥꯝꯅ ꯈꯨꯌꯧꯅꯈ꯭ꯔꯦ꯫ ꯑꯩꯅ ꯅꯪꯒꯤ ꯒꯨꯔꯨ ꯗꯛꯁꯤꯅꯥ ꯀꯠꯐꯝ ꯐꯥꯎꯕꯗꯣ ꯊꯤꯟꯕꯤꯔꯒꯦ, ꯀꯥꯈꯠꯂꯣ ꯂꯥꯛꯑꯣ꯫ ꯆꯥꯟꯕꯤꯔꯤꯕ" ꯍꯥꯏꯅ ꯁꯒꯣꯜꯗꯨ ꯂꯥꯏꯕꯛ ꯀꯠꯂꯦ꯫ ꯂꯝꯖꯥꯡ ꯊꯛꯀꯗꯨꯗ ꯀꯥꯈꯠꯂꯒ ꯁꯒꯣꯜꯗꯨꯗ ꯂꯦꯞꯇꯅ ꯆꯦꯜꯂꯛꯄ꯫ ꯇꯔꯦꯠꯅꯤ ꯁꯨꯕ ꯅꯨꯃꯤꯗꯥꯡ ꯋꯥꯏ ꯃꯇꯝꯗꯣ ꯌꯧꯔꯛꯑꯦ꯫ ꯒꯨꯔꯨ ꯁꯟꯗꯤꯄꯟ ꯒ꯭ꯔꯤꯍ ꯃꯥꯡ꯫ ꯁꯣꯝꯗ ꯒꯨꯔꯨ ꯄꯠꯅꯤ ꯊꯧꯔꯥꯅꯤꯗꯣ ꯅꯨꯃꯤꯠ ꯇꯥꯁꯤꯜꯂꯛꯀꯗꯧꯔꯦ, ꯍꯧꯖꯤꯛ ꯐꯥꯎꯕ ꯑꯉꯥꯡ ꯎꯇꯪꯒ ꯂꯥꯛꯇꯦ, ꯁꯥꯞ ꯄꯤꯔꯅꯤ ꯍꯥꯏꯗꯅ ꯁꯥꯞ ꯄꯤꯒꯗꯕꯒꯤ ꯃꯈꯨꯠꯇ ꯖꯣꯟ ꯄꯥꯏꯔꯒ ꯉꯥꯏꯔꯛꯄ ꯇꯥꯟꯖꯥꯁꯤꯗ ꯁꯒꯣꯜ ꯀꯣꯟꯅꯅ ꯒꯨꯔꯨꯡ ꯆꯪꯉꯛꯇꯅ, "ꯑꯉꯥꯡ ꯌꯧꯔꯦ, ꯅꯪ ꯂꯩꯍꯧꯔꯣ, ꯑꯩ ꯆꯠꯂꯦꯗꯅ" ꯑꯉꯥꯡ ꯊꯝꯕꯤꯔꯝꯃꯒ ꯆꯠꯈ꯭ꯔꯦ ꯁꯒꯣꯜ꯫ ꯁꯤꯗꯒꯤ ꯆꯪꯁꯤꯟꯖꯔꯛꯇꯅ ꯏꯃꯥ ꯅꯅꯥꯏ ꯆꯣꯔꯣꯟꯗ ꯏꯃꯥꯅ ꯇꯥꯛꯄꯤꯕ ꯗꯛꯁꯤꯅꯥꯗꯣ ꯀꯠꯆꯔꯤ ꯏꯃꯥ, ꯂꯠꯅꯕ ꯂꯩꯇꯅ ꯂꯧꯕꯤꯌꯨ꯫ ꯕ꯭ꯔꯥꯍꯃꯣꯅꯤ ꯊꯧꯔꯥꯅꯤ ꯒꯨꯔꯨ ꯄꯠꯅꯤꯗꯣ ꯃꯥꯒꯤ ꯗꯥꯟꯗꯨ ꯐꯪꯖꯔꯕꯅꯤꯅ ꯁꯥꯞ ꯆꯩꯒꯦꯅ ꯂꯥꯡꯉꯝꯕ ꯊꯧꯔꯥꯡ ꯄꯨꯝꯅꯃꯛ ꯇꯣꯛꯑꯦ꯫ ꯏꯕꯨꯡꯉꯣ, ꯂꯦꯞꯅ ꯃꯪꯒꯣꯜ ꯑꯣꯏꯖꯔꯣ, ꯏꯃꯥꯅ ꯅꯐꯝꯗ ꯕꯣꯔꯁꯦ ꯄꯤꯔꯕꯅꯤ꯫ ꯅꯨꯡꯉꯥꯏꯖꯔꯦ꯫ ꯁꯤꯗꯒꯤ ꯒꯨꯔꯨ ꯁꯟꯗꯤꯄꯟ ꯆꯣꯔꯣꯟ ꯃꯥꯡ ꯑꯗꯨꯗ ꯒꯨꯔꯨꯗꯦꯕ, ꯅꯅꯥꯏ ꯑꯩ ꯒꯨꯔꯨ ꯀ꯭ꯔꯤꯄꯥꯅ ꯏꯃꯥꯒꯤ ꯗꯛꯁꯤꯅꯥ ꯀꯠꯆꯕ ꯉꯝꯖꯔꯦ ꯒꯨꯔꯨꯗꯦꯕ꯫ ꯒꯨꯔꯨꯅ, "ꯅꯪꯅ ꯆꯠꯈꯤꯕꯗ ꯊꯦꯡꯅꯔꯛꯄ ꯋꯥꯔꯤꯗꯨ ꯏꯄꯥꯗ ꯑꯝꯇ ꯇꯝꯃꯨ ꯇꯥꯒꯦꯗꯅ, ꯀꯔꯤ ꯀꯔꯤ ꯊꯦꯡꯅꯔꯛꯄ, ꯀꯝꯗꯧꯅ ꯅꯪꯅ ꯗꯥꯟꯁꯤ ꯀꯠꯄ ꯉꯝꯃꯤꯕ?" ꯄꯧꯁ ꯃꯍꯥꯔꯥꯅꯤ ꯑꯗꯨꯗ ꯀꯨꯞꯈ꯭ꯔꯕꯅꯤ꯫ ꯃꯗꯨꯅ ꯅꯉꯣꯟꯗ ꯏꯆꯝ ꯆꯝꯅ ꯃꯁꯤꯕꯨ ꯄꯨꯖꯈꯣ ꯄꯤꯔꯛꯏꯕꯁꯤ, ꯋꯥꯔꯤꯗꯨ ꯇꯝꯃꯨ ꯇꯥꯒꯦꯗꯅ꯫ ꯒꯨꯔꯨꯗꯦꯕ, ꯅꯅꯥꯏ ꯑꯩꯅ ꯁꯤꯗꯒꯤ ꯆꯠꯈꯤꯕ ꯑꯍꯥꯟꯕꯗ ꯂꯝꯕꯤꯗ ꯆꯥꯎꯔꯕ ꯁꯟꯖꯥꯎ ꯑꯃ ꯊꯦꯡꯅꯩ꯫ ꯃꯥꯅ ꯃꯊꯤ ꯐꯥꯏꯗꯣꯛꯏ, ꯑꯩꯉꯣꯟꯗ ꯆꯥꯎ ꯍꯥꯏ꯫ ꯑꯩꯅ, "ꯑꯦ, ꯁꯟꯊꯤꯁꯤꯕꯨ ꯅꯪ ꯒꯨꯔꯨꯗꯦꯕ ꯆꯥꯕꯅꯤ, ꯅꯪ ꯒꯨꯔꯨꯅ ꯆꯥꯕꯅꯤ, ꯆꯥꯎ꯫" ꯑꯗꯨꯗꯒꯤ ꯑꯩ ꯁꯟꯊꯤꯗꯨ ꯆꯥꯔꯦ꯫ ꯑꯗꯨꯗꯒꯤ ꯆꯠꯂꯦ꯫ ꯄꯧꯁ ꯃꯍꯥꯔꯥꯅꯤꯒꯤ ꯂꯩꯕꯥꯛꯇꯨ ꯅꯨꯃꯤꯠ 5ꯅꯤ ꯁꯨꯕ ꯅꯨꯃꯤꯠꯇ ꯌꯧꯏ꯫ ꯋꯥꯔꯤꯗꯨ ꯑꯃ ꯆꯤꯠꯊꯗꯅ ꯄꯨꯂꯞ ꯂꯤꯕ ꯂꯣꯏꯔꯛꯑꯕꯗ ꯁꯟꯗꯤꯄꯟ ꯒꯨꯔꯨꯅ, "ꯑꯉꯥꯡ, ꯅꯪꯒꯤ ꯅꯃꯥꯡꯗ ꯆꯥꯎꯔꯕ ꯁꯟꯖꯥꯎ ꯑꯃꯅ ꯃꯊꯤ ꯐꯥꯏꯗꯣꯛꯑꯒ ꯆꯥꯎ ꯍꯥꯏꯔꯤꯕꯗꯨ ꯑꯇꯩ ꯅꯠꯇꯦꯅꯦ꯫ ꯏꯟꯗ꯭ꯔ ꯔꯥꯖ ꯆꯨꯔꯥꯔꯦꯅ ꯅꯃꯥꯡ ꯑꯗꯨꯗ ꯁꯟꯒꯤ ꯁꯛꯇꯝ ꯂꯧꯔꯒ ꯁꯟꯊꯤ ꯑꯣꯏꯅ ꯅꯪꯒꯤ ꯃꯤꯠꯃꯥꯡꯗ ꯎꯍꯟꯕꯅꯦ, ꯑꯃ꯭ꯔꯤꯇꯅꯦ ꯅꯪꯅ ꯐꯪꯂꯤꯕꯗꯨ꯫ ꯑꯣ, ꯑꯗꯨꯅꯅꯤ ꯅꯪꯅ ꯂꯥꯞꯈ꯭ꯔꯕ ꯄꯧꯁ ꯃꯍꯥꯔꯥꯅꯤꯒꯤ ꯂꯩꯕꯥꯛ ꯑꯗꯨ ꯅꯪꯅ ꯆꯠꯄꯗ ꯌꯧꯕ ꯉꯝꯕ ꯃꯐꯝ ꯅꯠꯇꯦ꯫ ꯑꯗꯨꯕꯨ ꯅꯪꯅ ꯃꯉꯥꯅꯤꯗ ꯂꯥꯏꯅ ꯌꯧꯕ ꯉꯝꯈ꯭ꯔꯤꯕꯗꯣ ꯑꯃ꯭ꯔꯤꯇꯗꯨꯒꯤ ꯃꯍꯩ꯫ ꯑꯗꯨꯗꯒꯤ ꯑꯃꯨꯛ ꯅꯪꯅ ꯄꯧꯁ ꯃꯍꯥꯔꯥꯅꯤ ꯃꯐꯝꯗ ꯍꯥꯏꯔꯨꯕ ꯃꯇꯝꯗ ꯃꯍꯥꯔꯥꯅꯤ ꯂꯤꯛꯈ꯭ꯔꯕꯗꯨꯅ ꯏꯔꯥꯏ ꯂꯥꯏꯅ ꯄꯤꯔꯛꯏꯕ ꯀꯔꯤꯒꯤꯅꯣ? ꯑꯃ꯭ꯔꯤꯇꯗꯨ ꯐꯪꯉꯕ꯫ ꯑꯃꯔꯣꯝꯗ ꯏꯄꯥꯒꯤ ꯀ꯭ꯔꯤꯄꯥꯗꯣ ꯃꯗꯨꯅ ꯃꯔꯝ ꯑꯣꯏꯗꯅ ꯄꯧꯁꯔꯥꯅꯤꯒꯤ ꯊꯃꯣꯏꯗꯣ ꯅꯪꯕꯨ ꯎꯕ ꯃꯇꯝꯗ ꯄꯨꯝꯁꯨꯝ ꯁꯨꯝꯍꯠꯈ꯭ꯔꯗꯅ ꯅꯐꯝꯗ ꯏꯀꯣꯝ ꯀꯣꯝꯅ ꯃꯃꯜ ꯌꯥꯎꯗꯅ ꯄꯤꯔꯛꯈꯤꯕꯅꯤꯀꯣ꯫ ꯑꯗꯨꯗꯒꯤ ꯑꯃꯨꯛ ꯇꯩꯈꯣꯛꯅ ꯅꯪꯒꯤ ꯅꯐꯝꯗ ꯂꯧꯅꯝꯃꯝꯃꯕꯗ ꯇꯩꯈꯣꯛꯇꯨꯕꯨ ꯅꯪꯅ ꯇꯥꯟꯅꯕꯗ ꯐꯪꯉꯛꯇ꯭ꯔꯕꯗ ꯅꯐꯝꯗ ꯁꯒꯣꯜ ꯑꯣꯏꯅ ꯂꯦꯞꯄꯤ ꯍꯥꯏꯕꯗꯨ ꯑꯇꯩ ꯀꯅꯥ ꯅꯠꯇꯦ꯫ ꯑꯒꯅꯤꯗꯦꯕ ꯃꯩ ꯀꯧꯕ ꯂꯥꯏ ꯑꯗꯣ ꯃꯗꯨꯅ ꯅꯪꯒꯤꯗꯃꯛ ꯅꯃꯥꯡꯗ ꯂꯦꯞꯇꯅ ꯃꯇꯦꯡ ꯄꯥꯡꯕꯅꯤ꯫ ꯀꯔꯤꯗꯒꯤ? ꯒꯨꯔꯨ ꯀ꯭ꯔꯤꯄꯥꯅ ꯂꯥꯛꯄ ꯒꯨꯔꯨꯒꯤ ꯒꯨꯟ ꯃꯥꯟ ꯃꯍꯥꯇꯦꯖꯅꯤ, ꯃꯍꯥꯁꯛꯇꯤꯅꯤ꯫ ꯑꯗꯨꯅ ꯃꯔꯝ ꯑꯣꯏꯗꯅ ꯅꯃꯥꯡꯗꯨ ꯅꯪꯒꯤ ꯁꯍꯥꯌꯇꯥ ꯃꯇꯦꯡ ꯑꯣꯏꯅꯅꯕꯒꯤꯗꯃꯛ ꯒꯨꯔꯨꯒꯤ ꯇꯦꯖꯇꯨ ꯃꯗꯨꯃꯛꯅ ꯃꯩꯒꯤ ꯁꯛꯇꯝ ꯑꯣꯏꯅ ꯁꯒꯣꯜꯒꯤ ꯔꯨꯞ ꯑꯣꯏꯅ ꯆꯣꯡꯊꯣꯛꯇꯅ ꯅꯪꯕꯨ ꯑꯋꯥꯕꯗꯨꯗꯒꯤ ꯀꯟꯕꯤꯔꯛꯈꯤꯕ꯫ ꯑꯗꯨꯗꯒꯤ ꯑꯃꯨꯛ ꯖꯒꯥꯁꯤ ꯌꯧꯅ ꯊꯤꯟꯕꯤꯔꯛꯈꯤꯕꯁꯨ ꯃꯩꯗꯨ ꯀꯔꯝꯕ ꯃꯩ? ꯒꯨꯔꯨꯒꯤ ꯇꯦꯖ, ꯒꯨꯔꯨꯒꯤ ꯀ꯭ꯔꯤꯄꯥ꯫ ꯃꯔꯝ ꯑꯗꯨꯅ ꯑꯉꯥꯡ, ꯃꯇꯝ ꯆꯨꯞꯄꯗ ꯒꯨꯔꯨ ꯀ꯭ꯔꯤꯄꯥ ꯄꯔ ꯁꯤꯗ꯭ꯙ, ꯒꯨꯔꯨ ꯀ꯭ꯔꯤꯄꯥ ꯍꯥꯏꯕꯁꯤ ꯌꯥꯎꯗꯅ ꯖꯒꯠ ꯁꯪꯁꯥꯔ ꯀꯅꯥꯒꯨꯝꯕ ꯑꯃꯠꯇꯅ ꯀꯔꯤꯒꯨꯝꯕ ꯑꯃꯠꯇ ꯊꯕꯛ ꯂꯦꯞꯅ ꯃꯥꯏ ꯄꯥꯛꯅ ꯄꯥꯡꯕ ꯉꯝꯗꯦ ꯍꯥꯏꯕꯁꯦ ꯈꯛ ꯀꯥꯎꯒꯅꯨꯀꯣ ꯑꯉꯥꯡ꯫ ꯏꯄꯥꯅ ꯅꯐꯝꯗ ꯊꯃꯣꯏ ꯁꯦꯡꯅ ꯄꯤꯈꯤꯕ ꯅꯪꯒꯤ ꯊꯃꯣꯏ ꯁꯦꯡꯕ ꯅꯇꯧꯗꯣ, ꯅꯃꯥꯅ ꯅꯐꯝꯗ ꯍꯥꯏꯈꯤꯕ ꯋꯥ, ꯅꯪꯅ ꯃꯗꯨꯕꯨ ꯒꯨꯔꯨꯗꯤ ꯃꯤꯠꯅ ꯎꯖꯕ ꯑꯩꯒꯤ ꯁꯣꯔꯅꯤ, ꯒꯨꯔꯨꯒꯤ ꯋꯥꯍꯩꯒ ꯅꯠꯇꯅ ꯑꯩꯅ ꯃꯗꯨ ꯏꯟꯕ ꯉꯝꯃꯣꯏ꯫ ꯅꯪꯒꯤ ꯅꯊꯤꯛ, ꯅꯪꯒꯤ ꯅꯊꯧꯅꯥ, ꯅꯪꯒꯤ ꯅꯒꯨꯟ ꯑꯗꯨꯗꯤ ꯏꯄꯥꯅ ꯅꯪꯕꯨ ꯄꯨꯡꯄꯦꯟ ꯄꯦꯟꯈ꯭ꯔꯕꯅꯤꯅꯦ ꯏꯕꯨꯡꯉꯣ꯫ ꯒꯨꯔꯨꯅ ꯄꯦꯜꯂꯕꯗꯤ, ꯃꯃꯥꯅ ꯄꯦꯜꯂꯕꯗꯤ, ꯃꯄꯥꯅ ꯄꯦꯜꯂꯕꯗꯤ, ꯂꯥꯏ ꯄꯨꯝꯅꯃꯛꯅ ꯄꯦꯜꯂꯤ, ꯄꯨꯝꯅꯃꯛꯅ ꯄꯦꯜꯂꯤ꯫ ꯑꯗꯨꯅ ꯊꯃꯣꯏ ꯁꯦꯡꯅ ꯏꯄꯥꯅ ꯅꯐꯝꯗ ꯄꯦꯟꯕꯤꯈꯤꯕꯗꯨꯅꯅꯦ, ꯅꯃꯥꯡꯗ ꯅꯪꯒꯤꯗꯃꯛ ꯃꯇꯦꯡ ꯃꯌꯥꯝ ꯑꯃꯒ ꯂꯣꯏꯅꯅ ꯂꯥꯏꯅ ꯉꯁꯤ ꯅꯃꯥꯒꯤ ꯗꯛꯁꯤꯅꯥ ꯀꯠꯆꯕ ꯉꯝꯖꯔꯤꯕꯁꯦ꯫ ꯅꯨꯡꯉꯥꯏꯔꯦ ꯎꯇꯪꯒꯥ, ꯃꯇꯝ ꯆꯨꯞꯄꯗ ꯒꯨꯔꯨꯕꯨ ꯀꯥꯎꯅꯨ, ꯃꯇꯝ ꯆꯨꯞꯄꯗ ꯙꯔꯃꯕꯨ ꯇꯨꯡꯑꯣꯏꯅꯒꯅꯨ꯫ ꯁꯦ, ꯉꯁꯤ ꯃꯈꯩꯗꯒꯤ ꯅꯪꯕꯨ ꯏꯄꯥꯅ ꯕꯤꯗꯥꯏ ꯄꯤꯔꯕꯁꯤꯅꯤ꯫ ꯏꯄꯥꯅ ꯇꯝꯕꯤꯈꯤꯕ ꯕꯤꯗ꯭ꯌꯥ ꯄꯨꯝꯅꯃꯛꯁꯤꯡ ꯑꯗꯣ ꯂꯦꯞꯅ ꯀꯥꯎꯗꯅ ꯃꯇꯝ ꯆꯨꯞꯄꯗ ꯁꯥꯙꯣꯟ ꯑꯣꯏꯖꯕ ꯉꯝꯖꯔꯨꯀꯣ ꯏꯕꯨꯡꯉꯣ꯫ ꯅꯨꯡꯉꯥꯏꯖꯔꯦ ꯒꯨꯔꯨꯗꯦꯕ, ꯅꯅꯥꯏ ꯑꯗꯨꯗꯤ ꯆꯣꯔꯣꯟ ꯈꯨꯔꯨꯝꯖꯔꯤ, ꯆꯠꯆꯔꯒꯦ ꯍꯥꯏꯗꯅ ꯁꯤꯗꯒꯤ ꯏꯃꯥ ꯅꯅꯥꯏ ꯆꯠꯆꯔꯨꯈꯤꯒꯦ꯫ ꯏꯕꯨꯡꯉꯣ, ꯂꯦꯞꯅ ꯃꯪꯒꯣꯜ ꯑꯣꯏꯔꯣ꯫ ꯑꯁꯨꯝ ꯇꯧꯗꯅ ꯒꯨꯔꯨꯒꯤ ꯃꯐꯝ ꯑꯗꯨꯗꯒꯤ ꯂꯥꯛꯈꯤꯕ ꯊꯃꯣꯏ ꯑꯗꯨꯗ ꯈꯜꯂꯤ, ꯑꯣ, ꯄꯨꯝꯅꯃꯛꯁꯤ ꯑꯣꯏꯗꯨꯅꯁꯨ ꯑꯔꯦꯝꯕꯗ ꯑꯩꯕꯨ ꯋꯥꯍꯟꯈꯤꯕ ꯀꯅꯥꯅꯅꯣ? ꯇꯩꯈ꯭ꯌꯣꯛ ꯍꯥꯏꯅ ꯀꯧꯕ ꯂꯤꯟ ꯃꯥꯅ ꯑꯩꯕꯨ ꯊꯣꯏꯗꯣꯛꯅ ꯍꯦꯟꯅ ꯑꯩꯕꯨ ꯋꯥꯍꯟꯈꯤꯕ ꯑꯗꯨꯅꯗꯤ ꯇꯥꯟꯖꯥ ꯐꯪꯕꯗ ꯑꯩꯃꯛꯅꯗꯤ ꯒꯨꯔꯨꯅ ꯙꯔꯃ ꯀꯥꯏꯅꯨ ꯍꯥꯏꯔꯛꯑꯕꯅꯤꯅ ꯑꯩꯃꯛꯅꯗꯤ ꯇꯩꯈꯣꯛꯇ ꯑꯋꯥꯕ ꯄꯤꯔꯔꯣꯏ꯫ ꯀꯅꯥꯒꯨꯝꯕ ꯈꯨꯗꯣꯡ ꯆꯥꯒꯗꯕ ꯃꯄꯥ ꯑꯝꯇꯪ ꯂꯩꯔꯕꯗꯤ ꯏꯟꯁꯤꯜꯂꯒ ꯖꯩ ꯑꯁꯤ ꯀꯜꯍꯟꯒꯦ, ꯇꯩꯈꯣꯛ ꯃꯥꯕꯨ ꯍꯥꯠꯍꯟꯒꯦ ꯍꯥꯏꯕ ꯋꯥꯈꯜꯁꯤ ꯊꯃꯣꯏꯗꯨꯗ ꯆꯞ ꯌꯨꯡꯅ ꯃꯥꯅ ꯈꯟꯈꯤ꯫ ꯑꯗꯨꯅꯅꯤ ꯍꯟꯗꯛ ꯖꯟꯃꯦꯖꯣꯏ ꯅꯤꯡꯊꯧꯅ ꯖꯩꯒꯗꯣ ꯂꯤꯡꯈꯠꯂꯝꯗꯥꯏꯒꯤ ꯃꯇꯥꯡꯗꯣ ꯌꯧꯔꯛꯑꯕꯗ ꯃꯥꯒꯤ ꯊꯃꯣꯏꯗꯨꯅ ꯈꯜꯂꯛꯏꯕ ꯋꯥꯈꯜ ꯑꯗꯣ ꯃꯗꯨꯗ ꯎꯇꯪꯒ ꯂꯥꯛꯑꯒ ꯃꯇꯦꯡꯁꯦ ꯄꯥꯡꯉꯛꯈꯤꯕꯅꯤꯀꯣ꯫ ꯁꯤꯒꯤ ꯃꯈꯥꯗ ꯑꯃꯨꯛ ꯂꯤꯟ ꯄꯣꯛꯄꯤ ꯃꯃꯥ ꯀꯗ꯭ꯔꯨꯅ ꯂꯤꯟ ꯃꯆꯥꯁꯤꯡ ꯑꯗꯨꯕꯨ ꯖꯟꯃꯦꯖꯣꯏꯒꯤ ꯖꯩꯒꯗ ꯅꯈꯣꯏ ꯇꯨꯝꯅ ꯁꯤꯔꯣ, ꯃꯃꯥꯒꯤ ꯄꯤꯈꯤꯕ ꯁꯥꯞꯀꯤ ꯋꯥꯔꯤ ꯑꯃꯗꯨꯒꯁꯨ ꯑꯃꯨꯛ ꯁꯝꯖꯤꯜꯂꯛꯀꯗꯧꯔꯤꯕ ꯑꯗꯨꯒꯤ ꯋꯥꯔꯤꯒꯤ ꯇꯥꯡꯀꯛ ꯑꯗꯨꯃꯅ ꯀꯥꯂꯗꯤꯟꯗ ꯕꯔꯅꯣꯟꯖꯔꯒꯦ꯫ ꯇꯥꯕꯤꯔꯤꯕ ꯔꯁꯩ ꯒꯅꯔꯤꯗꯤ ꯁꯨꯗꯀꯥꯔꯣꯟꯒꯤꯗꯃꯛ ꯁ꯭ꯔꯤ ꯔꯥꯙꯥ ꯒꯣꯕꯤꯟꯗꯒꯤ ꯅꯃꯝꯔꯤꯇ ꯁꯣꯟꯕꯤꯔꯒ ꯔꯤꯗꯤ ꯕꯤꯁꯔꯥꯝ ꯂꯧꯕꯤꯒꯗꯧꯕ ꯑꯣꯏ꯫